ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯃꯤꯅꯨꯡꯁꯤ ꯇꯤꯚꯤꯅ ꯇꯔꯥꯝꯅ ꯑꯣꯛꯆꯔꯤ꯫ ꯉꯁꯤ ꯃꯌꯥꯝꯒꯤꯗꯃꯛꯇ ꯄꯨꯗꯨꯅ ꯂꯥꯛꯆꯔꯤ ꯀꯗꯝꯕꯟ꯫ ꯏꯪ 2017ꯇ ꯔꯤꯂꯤꯖ ꯇꯧꯈꯤꯕ ꯇꯥꯃꯤꯜ ꯂꯣꯟꯒꯤ ꯑꯦꯛꯁꯟ ꯐꯤꯂꯝ ꯑꯁꯤ ꯑꯦꯟ ꯔꯥꯘꯕꯟꯅ ꯑꯏꯕ ꯑꯃꯁꯨꯡ ꯂꯝꯖꯤꯡ ꯂꯝꯇꯥꯛꯄ ꯑꯣꯏꯗꯨꯅ ꯑꯥꯔ.ꯕꯤ. ꯆꯧꯙꯨꯔꯤꯅ ꯑꯆꯪꯕ ꯁꯦꯟꯐꯝ ꯄꯨꯝꯅꯃꯛ ꯄꯨꯊꯣꯛꯇꯨꯅ ꯅꯝꯈꯤꯕ ꯐꯤꯂꯝꯅꯤ꯫ ꯐꯤꯂꯝ ꯑꯁꯤ ꯅꯝꯕꯗ ꯂꯨꯄꯥ ꯀ꯭ꯔꯣꯔ 40 ꯆꯪꯈꯤ꯫ ꯃꯤꯌꯥꯝꯅ ꯌꯥꯝꯅ ꯄꯥꯝꯅꯈꯤꯕ, IMDbꯗ 5.1ꯒꯤ ꯔꯦꯇꯤꯡ ꯂꯩꯈꯤꯕ ꯃꯒꯨꯟ ꯂꯩꯕ ꯐꯤꯂꯝꯅꯤ ꯀꯗꯝꯕꯟ꯫ ꯇꯥꯃꯤꯜ ꯅꯥꯗꯨꯒꯤ ꯀꯗꯝꯕꯟ ꯐꯣꯔꯦꯁꯇ ꯉꯁꯤꯒꯤ ꯃꯣꯗꯔꯟ ꯁꯣꯁꯥꯏꯇꯤꯁꯤꯗꯒꯤ ꯇꯣꯉꯥꯟꯕ ꯄꯨꯟꯁꯤ ꯃꯍꯤꯡ ꯑꯃꯗ ꯅꯥꯏꯇꯣꯝ ꯍꯤꯡꯂꯤꯕ ꯇ꯭ꯔꯥꯏꯕ ꯀꯥꯡꯕꯨ ꯑꯃꯗ ꯐꯣꯀꯁ ꯇꯧꯗꯨꯅ ꯑꯃꯗꯤ ꯃꯈꯣꯏꯒꯤ ꯄꯨꯟꯁꯤ ꯃꯍꯤꯡ ꯑꯃꯁꯨꯡ ꯋꯥꯈꯜꯂꯣꯟꯗ ꯕꯦꯁ ꯇꯧꯗꯨꯅ ꯏꯕ ꯐꯤꯂꯝꯅꯤ ꯀꯗꯝꯕꯟ꯫ ꯀꯗꯝꯕꯟ ꯍꯥꯏꯔꯤꯕ ꯐꯤꯂꯝ ꯑꯁꯤꯗ ꯃꯔꯨꯑꯣꯏꯕ ꯁꯛꯇꯝ ꯂꯥꯡꯂꯤꯕ ꯑꯥꯔꯇꯤꯁꯁꯤꯡꯗꯤ: ꯀꯗꯝꯕꯟꯒꯤ ꯁꯛꯇꯝꯗ ꯑꯥꯔꯌ, ꯔꯥꯙꯤꯒꯤ ꯁꯛꯇꯝꯗ ꯀꯦꯊꯔꯤꯟ ꯇꯦꯔꯦꯁꯥ ꯑꯃꯗꯤ ꯃꯍꯦꯟꯗ꯭ꯔꯟꯒꯤ ꯁꯛꯇꯝꯗ ꯗꯤꯞꯔꯥꯖ ꯔꯟꯅꯅꯆꯤꯡꯕꯅꯤ꯫ ꯍꯧꯖꯤꯛ ꯐꯤꯂꯝ ꯑꯁꯤꯒꯤ ꯃꯄꯨꯡ ꯑꯣꯏꯕ ꯋꯥꯔꯤꯗ ꯑꯃꯨꯛ ꯂꯥꯛꯆꯔꯒꯦ꯫ ꯀꯗꯝꯕꯟ ꯐꯣꯔꯦꯁꯀꯤ ꯄꯥꯛꯄ ꯆꯥꯎꯕ, ꯎꯃꯪ ꯋꯥꯃꯪ, ꯑꯆꯧꯕ ꯇꯨꯔꯦꯜ ꯀꯌꯥꯒꯤ ꯍꯧꯔꯛꯐꯝ ꯃꯔꯨ ꯑꯣꯏꯔꯤꯕꯁꯤꯡ ꯑꯃꯗꯤ ꯄꯥꯛ ꯆꯥꯎꯔꯕ ꯖꯪꯒꯜ ꯑꯁꯤꯗ ꯃꯈꯜ ꯃꯈꯥ ꯀꯌꯥꯒꯤ ꯖꯤꯕ ꯀꯌꯥꯅ ꯁꯩꯗꯥꯡꯐꯝ ꯂꯧꯗꯨꯅ ꯃꯐꯝ ꯑꯗꯨꯗ ꯂꯩꯔꯤꯕꯗꯨ ꯎꯠꯇꯨꯅ ꯐꯤꯂꯝ ꯑꯁꯤ ꯍꯧꯔꯛꯏ꯫ ꯃꯁꯥ ꯃꯎ ꯐꯔꯕ ꯅꯨꯄꯥ ꯑꯃꯅ ꯃꯈ꯭ꯋꯥꯡꯗꯨꯗ ꯊꯧꯔꯤ ꯑꯃꯅ ꯆꯦꯠ ꯆꯦꯠ ꯄꯨꯟꯁꯤꯜꯂꯒ ꯂꯩꯆꯤꯟ ꯄꯛꯅ ꯋꯥꯡꯂꯕ ꯆꯤꯡꯗꯣꯜ ꯑꯗꯨꯗꯒꯤ ꯀꯟꯅ ꯆꯦꯟꯗꯨꯅ ꯗꯦꯊ ꯀ꯭ꯂꯤꯐ, ꯍꯥꯏꯕꯗꯤ ꯐꯛꯂꯥꯡꯒꯨꯝꯅ ꯉꯝꯂꯕ ꯆꯤꯡꯃꯥꯏ ꯑꯗꯨꯗ ꯆꯣꯡꯊꯈꯤ꯫ ꯍꯥꯡꯂꯕ ꯃꯥꯂꯪ ꯑꯗꯨꯗ ꯎꯆꯦꯛꯀꯨꯝꯅ ꯄꯥꯏꯊꯈꯤ꯫ ꯑꯁꯨꯝꯅ ꯄꯥꯏꯊꯔꯛꯄꯅ ꯃꯈ꯭ꯋꯥꯡꯗꯨꯗ ꯄꯨꯜꯂꯒ ꯊꯝꯂꯝꯂꯤꯕ ꯊꯧꯔꯤ ꯑꯗꯨꯒꯤ ꯑꯁꯥꯡꯕꯗꯨꯅ ꯂꯣꯏꯗꯨꯅ ꯍꯦꯛ ꯌꯥꯟꯈꯤꯕꯒ ꯃꯥꯂꯪꯗ ꯇꯥꯎꯗꯨꯅ ꯂꯩꯔꯤꯕ ꯀꯗꯝꯕꯟꯗ ꯆꯤꯡꯗꯣꯜ ꯑꯗꯨꯗꯒꯤ ꯅꯨꯄꯥ ꯑꯃꯅ ꯇꯥꯒꯨꯝꯅ ꯁꯦꯝꯂꯕ ꯋꯥ ꯃꯆꯥ ꯑꯃ ꯍꯥꯏꯍꯠꯇꯅ ꯂꯪꯁꯤꯜꯂꯛꯏ꯫ ꯂꯪꯁꯤꯜꯂꯛꯏꯕ ꯋꯥꯗꯨ ꯀꯗꯝꯕꯟꯅ ꯇꯥꯞ ꯐꯥꯏ, ꯑꯗꯨꯒ ꯆꯤꯡꯃꯥꯏ ꯑꯗꯨꯒꯤ ꯍꯟꯖꯟꯕ ꯖꯒꯥ ꯑꯃꯗ ꯐꯧꯔꯥ ꯐꯧꯔꯥꯃꯨꯛ ꯄꯥꯛꯅ ꯈꯣꯏꯔꯥ ꯃꯌꯥꯝ ꯑꯃ ꯂꯩꯔꯝꯃꯤꯕꯗꯨꯒꯤ ꯃꯅꯥꯛꯇ ꯆꯪꯁꯤꯜꯂꯛꯏ꯫ ꯆꯩ ꯑꯗꯨꯅ ꯈꯣꯏꯔꯥꯁꯤꯡ ꯑꯗꯨ ꯊꯤꯟꯗꯠꯇꯨꯅ ꯄꯨꯕ ꯉꯝꯒꯗꯕꯒꯤ ꯆꯥꯡꯗ ꯀꯛꯊꯠꯂꯤ꯫ ꯑꯗꯨꯒ ꯃꯊꯛꯇ ꯂꯩꯍꯧꯔꯤꯕ ꯃꯃꯥꯟꯅꯕꯁꯤꯡ ꯑꯗꯨꯒ ꯂꯣꯏꯅꯅ ꯄꯨꯈꯠꯂꯛꯏ꯫ ꯑꯗꯨꯒ ꯊꯥꯖꯕꯒꯤ ꯋꯥꯡꯃꯗ ꯆꯥꯎꯈ꯭ꯔꯕ ꯈꯣꯏꯔꯥꯁꯤꯡ ꯑꯗꯨ ꯀꯠꯂꯗꯨꯅ ꯃꯐꯝ ꯑꯗꯨꯒꯤ ꯎꯃꯪꯒꯤ ꯂꯥꯏꯔꯦꯝꯕꯤꯗ ꯈꯨꯟꯖꯥꯁꯤꯡ ꯑꯗꯨ ꯄꯨꯜꯂꯗꯨꯅ ꯈꯨꯔꯨꯝꯖꯩ꯫ ꯃꯊꯪꯒꯤ ꯅꯨꯃꯤꯠꯅꯤ꯫ ꯀꯗꯝꯕꯅ ꯃꯥꯒꯤ ꯈꯨꯟꯖꯥꯁꯤꯡ ꯑꯗꯨꯒ ꯂꯣꯏꯅꯅ ꯎꯃꯪ ꯑꯗꯨꯗ ꯂꯥꯛꯄꯗ ꯃꯎꯟ ꯈꯣꯛꯇꯣꯛꯄꯤꯈ꯭ꯔꯕ ꯀꯩ ꯑꯃ ꯌꯥꯟꯗꯨꯅ ꯂꯩꯔꯝꯕꯗꯨ ꯎꯏ꯫ ꯃꯗꯨ ꯎꯕꯗ ꯀꯗꯝꯕ ꯊꯃꯣꯏ ꯁꯣꯛꯏ꯫ ꯆꯪꯁꯟꯗꯨꯅ ꯃꯨꯟꯅ ꯌꯦꯡꯉꯤ꯫ ꯃꯗꯨ ꯎꯔꯒ ꯀꯗꯝꯕꯅ ꯊꯃꯣꯏ ꯁꯣꯛꯅ ꯖꯪꯒꯜꯒꯤ ꯁꯥ ꯉꯥꯕꯨ ꯍꯥꯠꯇꯣꯛꯂꯒ ꯃꯁꯥꯒꯤ ꯅꯨꯡꯉꯥꯏꯅꯕꯒꯤ ꯁꯟꯗꯥꯟꯐꯝ ꯑꯣꯜꯂꯤꯕ ꯃꯈꯣꯏ ꯑꯗꯣ ꯅꯣꯡꯃꯗꯤ ꯁꯤꯒꯨꯝꯕ ꯐꯤꯕꯝ ꯑꯁꯤ ꯃꯈꯣꯏꯗꯁꯨ ꯇꯥꯍꯟꯒꯅꯤ ꯍꯥꯏꯔꯛꯏ꯫ ꯁꯣꯝꯗꯅ ꯀꯩꯒꯤ ꯃꯎꯟ ꯈꯣꯛꯂꯨꯕ ꯅꯨꯄꯥ ꯑꯅꯤꯗꯨ ꯃꯐꯝ ꯑꯗꯨꯗ ꯂꯩꯔꯤꯕ ꯐꯣꯔꯦꯁ ꯔꯦꯟꯖ ꯑꯣꯐꯤꯁ ꯑꯗꯨꯗ ꯐꯣꯔꯦꯁ ꯔꯦꯟꯖꯔ ꯑꯗꯨꯒ ꯋꯥꯔꯤ ꯁꯥꯟꯅꯔꯤ꯫ ꯃꯈꯣꯏꯅ ꯇꯧꯔꯤꯕ ꯊꯕꯛꯁꯦ ꯈꯨꯟꯖꯥꯁꯤꯡꯅ ꯈꯪꯉꯛꯑꯒꯗꯤ ꯌꯥꯝ ꯐꯔꯛꯑꯔꯣꯏ ꯍꯥꯏꯗꯨꯅ ꯔꯦꯟꯖ ꯑꯣꯐꯤꯁꯥꯔꯗꯨꯗ ꯍꯥꯏꯖꯩ꯫ ꯃꯗꯨꯗ ꯐꯣꯔꯦꯁ ꯔꯦꯟꯖꯔ ꯑꯗꯨꯅ ꯅꯈꯣꯏ ꯑꯅꯤꯅ ꯈꯨꯟꯖꯥꯁꯤꯡꯕꯨ ꯀꯤꯔꯒꯗꯤ ꯅꯈꯣꯏ ꯑꯅꯤꯕꯨ ꯑꯣꯏꯅ ꯑꯩꯅ ꯁꯤꯀꯥꯔ ꯇꯧꯔꯛꯀꯅꯤ ꯍꯥꯏꯗꯨꯅ ꯀꯤꯍꯜꯂꯤ꯫ ꯅꯥꯀꯜ ꯑꯃꯗꯅ ꯈꯨꯟꯖꯥꯁꯤꯡ ꯑꯗꯨ ꯄꯨꯜꯂꯒ ꯍꯔꯥꯎ ꯇꯌꯥꯝꯅ ꯈꯣꯏꯍꯤ ꯁꯨꯡꯃꯤꯟꯅꯔꯤ꯫ ꯃꯇꯝꯁꯤꯗ ꯀꯗꯝꯕꯒꯤ ꯃꯃꯥꯟꯅꯕ ꯑꯃꯅ "ꯄ꯭ꯔꯞ ꯄ꯭ꯔꯞ ꯂꯣꯏꯁꯤꯜꯂꯣ, ꯌꯨꯝꯗ ꯊꯕꯛ ꯌꯥꯝ ꯂꯩꯍꯧꯔꯤ, ꯊꯦꯡꯉꯦ" ꯍꯥꯏꯔꯛꯏ꯫ ꯑꯗ ꯑꯇꯣꯞꯄ ꯃꯃꯥꯟꯅꯕ ꯑꯃꯅ "ꯅꯪꯅ ꯌꯨꯝꯗ ꯊꯕꯛ ꯂꯩꯍꯧꯔꯤ, ꯊꯕꯛ ꯂꯩꯍꯧꯔꯤ ꯍꯥꯏꯁꯤꯕꯨ ꯀꯔꯤ ꯊꯕꯛꯅꯣ ꯅꯪꯒꯤ ꯌꯨꯝꯗ ꯂꯩꯍꯧꯔꯤꯁꯤꯕꯨ?" ꯍꯪꯉꯛꯏ꯫ ꯃꯗ ꯃꯃꯥꯟꯅꯕꯗꯨꯅ "ꯅꯪ ꯑꯗꯨ ꯈꯪꯂ ꯀꯩꯗꯧꯒꯦꯅꯣꯅ" ꯍꯪꯉꯤ꯫ ꯍꯥꯏꯅꯔꯤꯉꯩꯁꯤꯗ ꯅꯤꯄꯥ ꯑꯗꯨꯒꯤ ꯃꯐꯤ ꯃꯔꯣꯟ ꯅꯤꯡꯊꯤꯅ ꯁꯦꯠꯇꯕ ꯃꯆꯥ 10ꯃꯨꯛꯇꯨ ꯆꯦꯜꯂꯛꯇꯨꯅ "ꯕꯕꯥ, ꯏꯃꯥꯅ ꯅꯪꯕꯨ ꯀꯧꯍꯧꯔꯦ, ꯂꯥꯛꯑꯣ" ꯍꯥꯏꯗꯨꯅ ꯀꯧꯔꯦ꯫ ꯃꯗꯨ ꯎꯕꯗ ꯃꯌꯥꯝꯗ ꯋꯥꯔꯧꯅ ꯅꯣꯛꯅꯔꯛꯏ꯫ ꯃꯇꯝꯁꯤꯗ ꯑꯍꯜ ꯑꯣꯏꯔꯕ ꯅꯨꯄꯥ ꯑꯃ ꯆꯪꯉꯛꯇꯨꯅ ꯀꯗꯝꯕꯒꯤ ꯃꯄꯥꯗ "ꯚꯥꯏ, ꯑꯩꯈꯣꯏꯒꯤ ꯈꯨꯡꯒꯪ ꯑꯁꯤꯗ ꯂꯤꯅꯔꯤꯕ ꯋꯥꯔꯤꯁꯦ ꯅꯪꯒꯤ ꯅꯆꯥꯅꯨꯄꯥꯒꯤ ꯈꯛꯇꯅꯤ꯫ ꯃꯥꯒꯤ ꯃꯊꯧꯅꯥ ꯐꯕ, ꯊꯛꯁꯤ ꯈꯥꯁꯤ ꯅꯥꯏꯕ ꯃꯑꯣꯡꯁꯤꯡ ꯑꯁꯤ ꯌꯦꯡꯉꯒ ꯃꯥꯗꯤ ꯊꯥꯡꯒꯩ ꯁꯦꯡꯕ ꯀꯩꯃꯛꯅꯤ" ꯍꯥꯏꯗꯨꯅ ꯃꯄꯥꯗꯨꯗ ꯊꯥꯒꯠꯂꯛꯏ꯫ ꯃꯗꯨ ꯇꯥꯕꯗ ꯀꯗꯝꯕꯒꯤ ꯃꯄꯥꯗꯨ ꯍꯔꯥꯎꯖꯩ꯫ ꯃꯁꯤꯒꯤꯗꯃꯛ ꯈꯨꯡꯒꯪ ꯑꯗꯨꯗ ꯂꯩꯃꯤꯟꯅꯕ ꯀꯗꯝꯕꯟꯒ ꯌꯥꯅꯗꯕ ꯃꯃꯥꯟꯅꯕ ꯈꯔꯅ ꯑꯐ ꯐꯠꯇ ꯅꯩꯅꯗꯨꯅ ꯋꯥꯔꯤ ꯁꯥꯟꯅꯔꯤ꯫ ꯃꯗꯨ ꯇꯥꯕꯗ ꯅꯤꯄꯥ ꯑꯗꯨꯒꯤ ꯃꯃꯥ ꯑꯗꯨꯅ "ꯀꯥꯟꯅꯗꯕ ꯋꯥꯊꯤ ꯋꯥꯔꯦꯝꯗꯣ ꯉꯥꯡꯅꯗꯅ ꯂꯩꯅꯨ꯫ ꯅꯆꯟꯅꯨꯄꯤꯁꯦ ꯆꯍꯤ 24 ꯍꯦꯜꯂꯕꯤꯅꯤ꯫ ꯃꯥꯒꯤ ꯂꯨꯍꯣꯡ ꯈꯣꯡꯗꯣꯡ ꯇꯧꯈꯤꯅꯕꯒꯤꯗꯤ ꯈꯟꯅꯒꯦꯗꯤ ꯍꯥꯏꯗꯦ꯫ ꯌꯦꯡꯉꯨ ꯇꯨ, ꯅꯆꯟꯅꯨꯄꯤꯁꯦ ꯑꯉꯥꯡ ꯃꯌꯥꯝꯒ ꯇꯤꯟꯅꯗꯨꯅ ꯂꯝꯍꯥꯡ ꯇꯨꯍꯥꯡꯗ ꯀꯣꯏꯆꯦꯟ ꯆꯦꯟꯗꯨꯅ ꯁꯥꯟꯅꯔꯒ ꯂꯩꯔꯕꯅꯤ" ꯍꯥꯏꯔꯛꯏ꯫ ꯃꯁꯤ ꯍꯥꯏꯈꯤꯕꯒ ꯔꯥꯙꯤ ꯑꯉꯥꯡ ꯃꯆꯥ ꯃꯌꯥꯝ ꯑꯃꯒ ꯅꯨꯄꯤ ꯑꯃ ꯇꯥꯟꯅꯔꯛꯏ꯫ ꯔꯥꯙꯤꯅ ꯃꯥꯒ ꯇꯤꯟꯅꯕ ꯑꯉꯥꯡ ꯃꯆꯥ ꯃꯌꯥꯝ ꯑꯗꯨꯒꯤ ꯃꯇꯦꯡꯅ ꯃꯃꯥꯡꯗ ꯀꯤꯅ ꯆꯦꯜꯂꯤꯕ ꯅꯨꯄꯤ ꯑꯗꯨꯕꯨ ꯊꯠꯂꯤ꯫ ꯑꯗꯨꯒ ꯅꯨꯄꯤ ꯑꯗꯨꯕꯨ ꯀꯤꯍꯟꯗꯨꯅ "ꯀꯗꯝꯕꯒꯤ ꯃꯅꯥꯛꯇ ꯅꯪ ꯅꯛꯁꯤꯜꯂꯛꯄ ꯁꯨꯡꯌꯥ ꯌꯥꯔꯣꯏ" ꯍꯥꯏꯗꯨꯅ ꯀꯤꯍꯜꯂꯤ꯫ ꯃꯗꯨ ꯇꯥꯕꯗ ꯅꯨꯄꯤ ꯑꯗꯨꯅ "ꯅꯪ ꯅꯕꯨꯡꯗ ꯍꯥꯏꯗꯣꯛꯀꯦ ꯈꯪꯅꯤꯗꯅ" ꯍꯥꯏꯗꯨꯅ ꯀꯤꯍꯜꯂꯝꯃꯒ ꯆꯠꯈꯤ꯫ ꯀꯗꯝꯕꯟ ꯈꯨꯡꯒꯪ ꯑꯗꯨꯒꯤ ꯅꯤꯄꯥꯁꯤꯡꯗꯨꯒꯤ ꯃꯁꯥꯟꯅꯁꯦ ꯑꯉꯛꯄꯅꯤ꯫ ꯅꯣꯡ ꯀꯟꯅ ꯆꯨꯔꯤꯉꯩ ꯃꯔꯛ ꯑꯗꯨꯗ ꯀꯔꯤꯁꯨ ꯎꯞꯇꯕ ꯃꯈꯣꯡꯁꯤꯡ ꯑꯗꯨꯅ ꯌꯨꯕꯤ ꯑꯀꯪꯕꯗꯨ ꯐꯨꯠꯕꯣꯜ ꯀꯥꯎꯕꯒꯨꯝ ꯀꯥꯎꯗꯨꯅ ꯁꯥꯟꯅꯔꯛꯏ꯫ ꯑꯁꯨꯝꯅ ꯁꯥꯟꯅ ꯁꯥꯟꯅꯅ ꯔꯥꯙꯤꯒꯤ ꯃꯕꯨꯡꯅ ꯀꯗꯝꯕꯒ ꯃꯃꯥꯟꯅꯕ ꯃꯨꯀꯦꯁꯀ ꯃꯥꯡꯒꯣꯜꯗ ꯐꯝꯗꯨꯅ ꯋꯥꯔꯤ ꯁꯥꯗꯨꯅ ꯂꯩꯕꯗꯨ ꯎꯏ꯫ ꯃꯗꯨ ꯎꯕꯗꯒꯤ ꯔꯥꯙꯤꯒꯤ ꯃꯕꯨꯡꯅ ꯃꯃꯥꯟꯅꯕꯗꯨꯗ ꯏꯪꯒꯤꯠ ꯇꯧꯔꯒ ꯋꯥꯔꯤ ꯁꯥꯗꯨꯅ ꯐꯝꯂꯤꯕ ꯀꯗꯝꯕꯗ ꯌꯨꯕꯤ ꯑꯀꯪꯕꯗꯨ ꯀꯟꯅ ꯀꯥꯎꯁꯤꯜꯂꯛꯏ꯫ ꯁꯔꯤꯠ ꯁꯔꯥꯠ ꯍꯩꯕ ꯀꯗꯝꯕꯅꯤ꯫ ꯁꯠ ꯂꯩꯊꯣꯛꯈꯤꯕꯗꯒꯤ ꯄꯥꯜꯍꯧꯗꯦ꯫ ꯎꯪꯗꯨꯅ ꯇꯥꯔꯤꯕ ꯌꯨꯕꯤꯗꯨ ꯔꯥꯙꯤꯒꯤ ꯃꯕꯨꯡꯅ ꯈꯨꯟꯕ ꯆꯪꯂꯛ ꯆꯪꯂꯛꯅ, "ꯀꯝꯗꯧꯕ ꯃꯨꯀꯦꯁ ꯚꯥꯏ, ꯁꯥꯟꯅꯁꯤ ꯂꯥꯎꯗꯅ, ꯀꯤꯕ꯭ꯔꯥ?" ꯍꯥꯏꯔꯛꯏ꯫ ꯃꯗ ꯃꯨꯀꯦꯁꯅ, "ꯀꯅꯥꯗꯅꯣ ꯅꯪꯅ ꯉꯥꯡꯉꯤꯗꯨꯕꯣ? ꯑꯩꯉꯣꯟꯗꯔꯣ ꯃꯉꯣꯟꯗꯔꯣ?" ꯍꯥꯏꯔꯛꯏ꯫ ꯃꯗꯨ ꯇꯥꯕꯗꯒꯤ ꯔꯥꯙꯤꯒꯤ ꯃꯕꯨꯡꯅ ꯀꯗꯝꯕꯗꯨ ꯑꯣꯟꯁꯤꯟꯗꯨꯅ, "ꯍꯩ, ꯊꯣꯛꯂꯛꯑꯣ ꯂꯥꯎꯗꯅ, ꯅꯔꯤꯟ ꯅꯔꯤꯟ ꯌꯦꯡꯊꯣꯛꯅꯁꯤ" ꯍꯥꯏꯔꯛꯏ꯫ ꯋꯥꯁꯤ ꯇꯥꯕꯗꯒꯤ ꯀꯗꯝꯕ ꯃꯃꯤꯠ ꯃꯅꯥ ꯆꯞ ꯌꯨꯡꯉꯤ꯫ ꯐꯟ ꯆꯣꯡꯊꯣꯛꯇꯨꯅ ꯂꯝꯕꯥ ꯇꯧꯅꯕ ꯂꯦꯞꯇꯨꯅ ꯂꯩꯔꯦ꯫ ꯃꯈꯣꯏ ꯃꯁꯦꯟ ꯅꯥꯛꯄꯥꯛ ꯅꯥꯛꯄꯥꯛ ꯂꯦꯞꯅꯗꯨꯅ ꯑꯉꯝꯕ ꯊꯥꯗꯨꯅ ꯌꯨꯕꯤ ꯑꯀꯪꯕꯗꯨꯗ ꯐꯨꯠꯕꯣꯜ ꯁꯥꯟꯅꯕꯒꯤ ꯃꯑꯣꯡꯗ ꯀꯥꯎꯗꯨꯅ ꯁꯥꯟꯅꯈꯠꯂꯛꯏ꯫ ꯀꯗꯝꯕꯅ ꯕꯣꯜ ꯆꯦꯜꯂꯕꯁꯨ ꯆꯦꯟꯗ꯭ꯔꯕꯁꯨ ꯔꯥꯙꯦꯒꯤ ꯃꯕꯨꯡꯅ ꯀꯗꯝꯕꯗ ꯆꯣꯡꯁꯤꯟ ꯆꯣꯡꯁꯤꯟ ꯊꯦꯡꯒꯥꯏ꯫ ꯃꯗꯨ ꯎꯕꯗꯒꯤ ꯀꯗꯝꯕ ꯁꯥꯎꯒꯠꯂꯛꯏ꯫ ꯔꯥꯙꯦꯒꯤ ꯃꯕꯨꯡꯗ ꯈꯥꯅ ꯌꯦꯡꯂꯛꯏ꯫ ꯔꯥꯙꯦꯒꯤ ꯃꯕꯨꯡꯁꯨ ꯑꯗꯨ ꯃꯉꯥꯏ, ꯀꯗꯝꯕꯗ ꯃꯃꯤꯠ ꯑꯗꯨ ꯈꯥꯅ ꯌꯦꯡꯏ꯫ ꯃꯈꯣꯏ ꯑꯅꯤ ꯑꯉꯝꯕ ꯄꯥꯡꯒꯜ ꯄꯨꯊꯣꯛꯇꯨꯅ ꯌꯥꯡꯅ ꯆꯦꯟꯁꯤꯟꯅꯔꯛꯄꯅꯤ꯫ ꯑꯗꯨꯕꯨ ꯃꯈꯣꯏꯅ ꯊꯦꯡꯒꯥꯏꯅꯒꯦ ꯍꯦꯛ ꯇꯧꯔꯛꯄꯒ ꯈꯨꯡꯒꯪ ꯑꯗꯨꯒꯤ ꯍꯦꯛ ꯃꯃꯥꯡꯗ ꯂꯩꯔꯤꯕ ꯑꯋꯥꯡꯕ ꯆꯤꯡꯗꯣꯜ ꯃꯊꯛ ꯑꯗꯨ ꯅꯣꯡ ꯃꯔꯛ ꯑꯗꯨꯗ ꯎꯆꯦꯛꯅ ꯂꯥꯛ ꯂꯥꯛꯇꯨꯅ ꯈꯣꯡꯕꯒꯤ ꯈꯣꯟꯖꯦꯜ ꯑꯗꯨ ꯇꯥꯔꯛꯏ꯫ ꯎꯆꯦꯛ ꯈꯣꯡꯂꯛꯄꯒꯤ ꯈꯣꯟꯖꯦꯜ ꯑꯗꯨ ꯇꯥꯕꯗ ꯀꯗꯝꯕ ꯆꯦꯟꯁꯤꯟꯕ ꯂꯦꯞꯇꯨꯅ ꯂꯩꯗꯨꯅ ꯌꯦꯡꯏ꯫ ꯔꯥꯙꯦꯒꯤ ꯃꯕꯨꯡꯁꯨ ꯎꯆꯦꯛ ꯈꯣꯡꯂꯛꯏꯕ ꯃꯥꯏꯀꯩꯗꯨꯗ ꯌꯦꯡꯗꯨꯅ ꯂꯩꯈꯤ꯫ ꯈꯨꯡꯒꯪ ꯑꯗꯨꯒꯤ ꯃꯤꯄꯨꯝ ꯈꯨꯗꯤꯡꯃꯛꯁꯨ ꯊꯣꯛꯅꯔꯛꯇꯨꯅ ꯅꯣꯡꯅ ꯂꯦꯞꯇꯅ ꯆꯨꯔꯤꯉꯩ ꯃꯔꯛ ꯑꯗꯨꯗ ꯎꯆꯦꯛꯅ ꯂꯥꯛ ꯂꯥꯛꯇꯅ ꯈꯣꯡꯉꯤꯕ ꯃꯥꯏꯀꯩꯗꯨꯗ ꯂꯦꯞꯇꯨꯅ ꯌꯦꯡꯗꯨꯅ ꯂꯩꯅꯩ꯫ ꯑꯍꯜ ꯑꯣꯏꯔꯤꯕꯤ ꯅꯨꯄꯤ ꯑꯃꯅ ꯊꯣꯛꯂꯛꯇꯨꯅ ꯎꯃꯪ ꯂꯥꯏꯔꯦꯝꯕꯤ ꯏꯃꯥꯗ ꯃꯈꯨꯠ ꯑꯅꯤꯗꯨ ꯂꯣꯟꯅꯗꯨꯅ ꯊꯥꯡꯒꯠꯇꯨꯅ ꯈꯨꯔꯨꯝꯃꯒ, "ꯐꯠꯇꯕ ꯈꯨꯗꯝ ꯑꯣꯏꯔꯅꯤ, ꯈꯨꯡꯒꯪ ꯑꯁꯤꯒꯤ ꯑꯋꯥꯕ ꯃꯇꯝ ꯁꯣꯏꯗꯅ ꯂꯥꯛꯂꯅꯤ, ꯏꯃꯥ ꯑꯩꯈꯣꯏꯕꯨ ꯀꯟꯕꯤꯌꯨ, ꯉꯥꯛꯄꯤꯌꯨ" ꯍꯥꯏꯗꯨꯅ ꯈꯨꯔꯨꯝꯅꯔꯛꯏ꯫ ꯅꯥꯀꯜ ꯑꯃꯗꯅ MR cement ꯂꯤꯃꯤꯇꯦꯗꯀꯤ ꯆꯥꯎꯔꯕ ꯑꯣꯐꯤꯁ ꯑꯗꯨꯒꯤ ꯃꯃꯥꯡꯗ ꯐꯖꯈ꯭ꯔꯕ ꯀꯥꯔ ꯑꯃ ꯊꯧꯖꯤꯜꯂꯛꯏ꯫ ꯀꯥꯔ ꯑꯗꯨ ꯆꯪꯁꯤꯜꯂꯛꯄ ꯍꯦꯛ ꯎꯕꯒ ꯑꯍꯜ ꯑꯣꯏꯔꯕ ꯅꯨꯄꯥ ꯑꯃꯅ ꯁꯥꯇꯤꯟ ꯄꯥꯏꯗꯨꯅ ꯀꯥꯔ ꯑꯗꯨꯒꯤ ꯃꯅꯥꯛꯇ ꯆꯪꯁꯤꯜꯂꯤ꯫ ꯀꯥꯔ ꯃꯅꯨꯡ ꯑꯗꯨꯗꯒꯤ MR cement ꯂꯤꯃꯤꯇꯦꯗꯀꯤ ꯃꯄꯨ ꯃꯍꯦꯟꯗ꯭ꯔꯟꯒꯤ ꯃꯆꯤꯟ ꯃꯅꯥꯎ ꯀꯨꯝꯃꯛꯏ꯫ ꯀꯟꯐꯔꯦꯟꯁ ꯍꯣꯜꯗꯨꯒꯤ ꯃꯅꯨꯡꯗ ꯉꯥꯏꯗꯨꯅ ꯂꯩꯔꯝꯂꯕ ꯁ꯭ꯇꯥꯐꯁꯤꯡ ꯑꯗꯨꯒ ꯎꯅꯩ, ꯃꯈꯨꯠ ꯁꯣꯛꯅꯩ꯫ ꯑꯗꯨꯒ ꯃꯈꯥ ꯆꯠꯊꯔꯛꯅꯕ ꯍꯥꯏ꯫ ꯈꯨꯗꯛꯇ ꯑꯣꯐꯤꯁꯤꯌꯦꯜ ꯑꯃꯅ ꯁ꯭ꯂꯥꯏꯗꯇ ꯀꯥꯞꯊꯣꯛꯇꯨꯅ ꯆꯤꯡꯁꯥꯡ ꯄꯔꯦꯡ ꯑꯃꯒꯤ ꯐꯣꯇꯣ ꯑꯃ ꯌꯦꯡꯍꯜꯂꯤ꯫ ꯑꯗꯨꯒ ꯃꯁꯦ ꯀꯗꯝꯕꯟꯒꯤ ꯆꯤꯡꯁꯥꯡ ꯄꯔꯦꯡꯅꯤ꯫ ꯈꯥꯗ ꯄꯨꯜꯕꯔꯥꯃꯂꯥꯏꯒꯤ ꯆꯤꯡꯗꯣꯜꯗꯒꯤꯅ ꯀꯦꯇꯨꯃꯔꯨꯆꯥꯜ ꯀꯔꯨ ꯆꯤꯡꯗꯣꯜ ꯐꯥꯎꯕ, ꯑꯗꯨꯒ ꯋꯥꯡꯗ ꯀꯥꯗꯨꯀꯨꯊꯥꯔꯤ ꯆꯤꯡꯁꯥꯡꯗꯒꯤꯅ ꯑꯅꯟ ꯀꯨꯟꯗꯨꯔꯨ ꯆꯤꯡꯁꯥꯡ ꯐꯥꯎꯕꯅ ꯀꯣꯜꯂꯤꯕ ꯖꯒꯥ ꯑꯁꯤꯗ ꯂꯩꯅꯨꯡꯗ ꯈ꯭ꯋꯥꯏꯗꯒꯤ ꯑꯐꯕ ꯃꯈꯜꯒꯤ ꯂꯥꯏꯝꯁ꯭ꯇꯣꯟ, ꯍꯥꯏꯕꯗꯤ ꯕꯤꯂꯥꯇꯤ ꯃꯥꯇꯤ ꯁꯨꯡꯅꯕꯒꯤ ꯄꯣꯠꯆꯥꯛ ꯑꯁꯤ ꯂꯩꯔꯦ꯫ ꯃꯁꯤꯗ ꯂꯩꯔꯤꯕ ꯂꯥꯏꯝꯁ꯭ꯇꯣꯟꯁꯤꯡ ꯑꯁꯦ ꯈ꯭ꯋꯥꯏꯗꯒꯤ ꯀ꯭ꯋꯥꯂꯤꯇꯤ ꯂꯩꯕ ꯀ꯭ꯂꯥꯁꯀꯤ ꯂꯥꯏꯝꯁ꯭ꯇꯣꯟꯅꯤ꯫ ꯃꯁꯤ ꯑꯩꯈꯣꯏꯅ ꯀꯣꯊꯣꯛꯇꯨꯅ ꯁꯤꯖꯤꯟꯅꯕꯗ ꯆꯍꯤ 50-60 ꯐꯥꯎꯕ ꯁꯤꯖꯤꯟꯅꯕꯗ ꯂꯣꯏꯕꯁꯨ ꯉꯝꯃꯔꯣꯏ ꯍꯥꯏ꯫ ꯃꯗꯨ ꯇꯥꯕꯗ ꯃꯍꯦꯟꯗ꯭ꯔꯟ ꯕ꯭ꯔꯗꯔꯁ ꯍꯔꯥꯎꯕꯅ ꯃꯣꯃꯣꯟ ꯅꯣꯛꯂꯛꯏ꯫ ꯑꯗꯨꯒ ꯃꯁꯤꯅ ꯑꯩꯈꯣꯏꯒꯤ ꯀꯝꯄꯅꯤꯁꯤꯗ ꯀꯔꯣꯔ ꯂꯥꯈ 100ꯒꯤ ꯏꯟꯀꯝꯁꯨ ꯖꯦꯅꯦꯔꯦꯠ ꯇꯧꯍꯟꯕ ꯉꯝꯒꯅꯤ ꯍꯥꯏꯗꯨꯅ ꯃꯈꯥ ꯇꯥꯔꯛꯏ꯫ ꯃꯁꯤ ꯇꯥꯕꯗ ꯃꯍꯦꯟꯗ꯭ꯔꯟ ꯍꯔꯥꯎꯕꯒꯤ ꯉꯝꯈꯩ ꯂꯩꯈꯤꯗ꯭ꯔꯦ꯫ ꯑꯁꯨꯝꯅ ꯀꯟꯐꯔꯦꯟꯁ ꯍꯣꯜꯗꯨꯗꯒꯤ ꯌꯥꯝꯅ ꯃꯣꯟꯗꯥ ꯅꯨꯡꯉꯥꯏꯅ ꯊꯣꯛꯂꯛꯏꯉꯩꯗ ꯃꯅꯥꯎꯅꯨꯄꯥꯗꯨꯅ, "ꯇꯥꯃꯣ, ꯄ꯭ꯔꯣꯕ꯭ꯂꯦꯝ ꯃꯆꯥ ꯑꯃꯗꯤ ꯂꯩ꯫" ꯃꯗꯨ ꯃꯍꯦꯟꯗ꯭ꯔꯟꯅ ꯀꯔꯤ ꯄ꯭ꯔꯣꯕ꯭ꯂꯦꯝꯅꯣꯅ ꯍꯪꯉꯤ꯫ ꯃꯅꯥꯎꯅꯨꯄꯥꯗꯨꯅ, "ꯃꯐꯝꯁꯤꯗ ꯀꯗꯝꯕꯟ ꯀꯧꯕ ꯈꯨꯡꯒꯪ ꯃꯆꯥ ꯑꯃ ꯂꯩ꯫ ꯆꯥꯎꯔꯥꯛꯅ ꯌꯨꯝ 50ꯃꯨꯛꯇꯤ ꯇꯥꯔꯝꯒꯅꯤ꯫ ꯈꯨꯡꯒꯪꯗꯨꯗ ꯂꯩꯔꯤꯕ ꯃꯤꯁꯤꯡꯗꯨꯅꯅꯦ, ꯎꯃꯪꯒꯤ ꯄꯣꯠꯊꯣꯛꯁꯤꯗ ꯏꯚꯟ ꯅꯨꯡ ꯑꯃ ꯐꯥꯎꯕ ꯄꯥꯏꯔꯒ ꯄꯨꯗꯨꯅ ꯆꯠꯍꯟꯕ ꯌꯥꯍꯟꯗꯦ ꯍꯥꯏꯔꯛꯏ꯫" ꯃꯁꯤ ꯇꯥꯕꯗ ꯃꯍꯦꯟꯗ꯭ꯔꯟ ꯅꯣꯛꯐꯦꯠ ꯇꯧꯔꯛꯏ꯫ ꯃꯅꯥꯎꯅꯨꯄꯥꯗꯨꯅ ꯉꯛꯇꯅ ꯌꯦꯡꯉꯤ꯫ "ꯀꯔꯤ ꯇꯧꯁꯤꯒꯦ ꯇꯥꯃꯣ?" ꯍꯥꯏꯗꯨꯅ ꯍꯪꯉꯛꯏ꯫ ꯃꯗꯨꯗ ꯋꯥꯈꯜ ꯁꯥꯒꯠꯄ ꯍꯧꯔꯣ ꯍꯥꯏꯔꯝꯃꯒ ꯊꯣꯛꯈꯤ꯫ ꯁꯣꯝꯗꯅ ꯀꯗꯝꯕꯅ ꯎꯃꯪꯗ ꯆꯠꯂꯤꯉꯩꯗ ꯃꯇꯨꯡꯗꯒꯤ ꯔꯥꯙꯤꯅ ꯍꯧꯅ ꯀꯧ ꯀꯧꯗꯨꯅ ꯇꯥꯟꯅꯔꯛꯏ꯫ ꯃꯗꯨꯗ ꯀꯗꯝꯕꯅ, "ꯀꯔꯤꯒꯤꯅꯣ ꯅꯪꯅ ꯑꯩꯒꯤ ꯇꯨꯡꯗ ꯅꯈꯣꯟꯗꯨ ꯌꯥꯛꯅ ꯀꯧ ꯀꯧꯗꯨꯅ ꯇꯥꯟꯅꯔꯛꯏꯗꯣ?" ꯍꯥꯏ꯫ ꯔꯥꯙꯤꯅ, "ꯇꯥꯟꯅꯔꯛꯇꯅꯕ ꯑꯩꯈꯣꯏꯅꯤ ꯂꯨꯍꯣꯡꯉꯁꯤ, ꯅꯪꯒꯤ ꯅꯅꯥꯛꯇ ꯂꯩꯔꯗꯤ ꯑꯩ ꯅꯪꯉꯣꯟꯗ ꯌꯥꯛꯅ ꯀꯧꯔꯒ ꯁꯨꯡꯇꯥꯟ ꯇꯥꯟꯅꯔꯛꯑꯔꯣꯏ" ꯍꯥꯏ꯫ ꯑꯁꯨꯝꯅ ꯉꯥꯡꯅ ꯉꯥꯡꯅ ꯆꯠꯂꯤꯉꯩꯗ ꯀꯩ ꯃꯎꯜ ꯈꯣꯛꯈꯤꯕ ꯅꯤꯄꯥ ꯑꯅꯤꯗꯨꯅ ꯂꯩꯕꯥꯛ ꯃꯅꯨꯡꯗ ꯐꯨꯝꯗꯨꯅ ꯊꯝꯂꯝꯕ ꯁꯥꯃꯨ ꯃꯌꯥ ꯈꯔ ꯈꯣꯠꯇꯨꯅ ꯂꯩꯔꯝꯕꯗꯨ ꯎꯔꯛꯏ꯫ ꯃꯗꯨ ꯎꯕꯗꯒꯤ ꯀꯗꯝꯕꯟꯅ ꯔꯥꯙꯤꯗ ꯃꯥꯒꯤ ꯊꯧꯔꯤ ꯃꯀꯣꯜ ꯑꯗꯨ ꯄꯤꯔꯝꯃꯒ ꯅꯤꯄꯥ ꯑꯅꯤꯗꯨꯕꯨ ꯌꯥꯡꯅ ꯇꯥꯟꯅꯈꯤ꯫ ꯅꯤꯄꯥ ꯑꯅꯤꯗꯨ ꯀꯗꯝꯕꯕꯨ ꯎꯕꯗ ꯑꯉꯝ ꯑꯄꯥꯡꯒꯜ ꯄꯨꯊꯣꯛꯇꯨꯅ ꯆꯦꯜꯂꯤ꯫ ꯀꯗꯝꯕꯅ ꯅꯤꯄꯥ ꯑꯅꯤꯗꯨꯕꯨ ꯇꯥꯟꯅꯗꯨꯅ ꯐꯥꯔꯒ ꯃꯈꯣꯡ ꯃꯈꯨꯠ ꯄꯨꯟꯗꯨꯅ ꯃꯈꯣꯏꯒꯤ ꯈꯨꯡꯒꯪꯗꯨ ꯇꯝꯅ ꯄꯨꯔꯛꯏ꯫ ꯑꯁꯨꯝꯅ ꯅꯤꯄꯥ ꯑꯅꯤꯗꯨꯕꯨ ꯃꯈꯣꯡ ꯃꯈꯨꯠ ꯄꯨꯟꯗꯨꯅ ꯁꯥꯃꯨ ꯃꯌꯥꯁꯤꯡ ꯑꯗꯨ ꯃꯃꯥꯡꯗ ꯊꯝꯂꯒ ꯈꯨꯡꯒꯪꯒꯤ ꯃꯌꯥꯝ ꯑꯗꯨꯅ ꯊꯣꯛꯇꯨꯅ ꯃꯈꯣꯏ ꯑꯅꯤꯗ ꯉꯥꯡ ꯁꯛꯇꯨꯅ ꯂꯩꯔꯤꯉꯩꯗ ꯔꯦꯟꯖ ꯑꯣꯐꯤꯁꯥꯔ ꯑꯗꯨ ꯃꯥꯒꯤ ꯖꯤꯞꯇꯨ ꯊꯧꯗꯨꯅ ꯄꯥꯔꯁꯣꯅꯦꯜ ꯈꯔꯒ ꯃꯐꯝ ꯑꯗꯨꯗ ꯆꯪꯉꯛꯏ꯫ ꯑꯗꯨꯒ ꯐꯥꯗꯨꯅ ꯊꯝꯃꯤꯕ ꯅꯨꯄꯥ ꯑꯅꯤꯗꯨꯗ ꯃꯃꯥꯏꯗ ꯈꯨꯕꯥꯛꯅ ꯑꯃꯅꯤꯔꯛ ꯊꯥꯁꯤꯟꯅꯔꯒ ꯃꯥꯒꯤ ꯄꯥꯔꯁꯣꯅꯦꯜꯁꯤꯡꯗꯨꯗ ꯈꯨꯀꯥꯞꯄꯤ ꯀꯥꯞꯇꯨꯅ ꯀꯧꯁꯜꯂꯒ ꯁꯥꯃꯨ ꯃꯌꯥꯁꯤꯡꯁꯤꯒ ꯂꯣꯏꯅꯅ ꯖꯤꯞꯇ ꯍꯥꯞꯀꯠꯂꯣ ꯍꯥꯏꯔꯒ ꯃꯐꯝꯗꯨꯗꯒꯤ ꯆꯠꯈꯤꯒꯦ ꯇꯧꯏ꯫ ꯊꯧꯑꯣꯡ ꯑꯁꯤ ꯎꯔꯛꯄꯗꯒꯤ ꯀꯗꯝꯕꯅ ꯔꯦꯟꯖ ꯑꯣꯐꯤꯁꯥꯔꯗꯨꯒꯤ ꯖꯤꯞꯇꯨꯒꯤ ꯃꯃꯥꯡꯗ ꯊꯠꯂꯤ꯫ ꯃꯗꯨ ꯎꯕꯗ ꯑꯣꯐꯤꯁꯥꯔꯗꯨꯅ ꯀꯔꯤꯅꯣꯗꯅ ꯃꯉꯛ ꯅꯣꯝꯅ ꯍꯪꯉꯛꯏ꯫ ꯃꯗ ꯀꯗꯝꯕꯅ, "ꯀꯩꯅꯣ ꯇꯧꯕꯤꯔꯤꯁꯤ ꯁꯥꯔ? ꯃꯃꯥꯡꯗꯁꯨ ꯃꯈꯣꯏꯁꯦ ꯁꯥ ꯉꯥ ꯍꯥꯠꯄꯒꯤ ꯑꯃꯅꯤꯔꯛ ꯐꯥꯔꯕꯅꯤ꯫ ꯖꯦꯜꯗ ꯊꯝꯕꯤꯕꯁꯨ ꯎꯗꯦ꯫ ꯈꯨꯄꯥꯛꯅ ꯑꯃꯅꯤꯔꯛ ꯊꯥꯁꯤꯟꯅꯔꯒ ꯑꯗꯨꯝ ꯇꯣꯛꯈꯤꯕ ꯉꯥꯛꯇꯅꯤ꯫ ꯉꯁꯤꯁꯨ ꯃꯈꯣꯏ ꯑꯅꯤꯕꯨ ꯑꯩꯅ ꯇꯥꯟꯅꯔꯒ ꯐꯥꯕꯅꯤ꯫ ꯈꯨꯄꯥꯛꯅ ꯑꯃꯅꯤꯔꯛ ꯊꯥꯁꯤꯟꯅꯔꯒ ꯁꯥꯃꯨ ꯃꯌꯥꯁꯤꯡꯗꯨ ꯄꯨꯔꯒ ꯆꯠꯂꯦ꯫ ꯐꯤꯕꯝꯁꯤꯒꯤ ꯃꯇꯥꯡꯗ ꯇꯉꯥꯏ ꯐꯗꯅ ꯑꯩꯈꯣꯏꯗꯁꯨ ꯋꯥꯍꯩ ꯑꯃꯇꯪꯗꯤ ꯍꯪꯐꯝ ꯊꯣꯛꯇꯕ꯭ꯔꯥ?" ꯍꯥꯏꯔꯨꯏ꯫ ꯔꯦꯟꯖ ꯑꯣꯐꯤꯁꯥꯔꯗꯨ ꯄꯥꯎꯈꯨꯝ ꯄꯤꯐꯝ ꯈꯪꯗꯦ꯫ ꯀꯗꯝꯕꯗ ꯃꯨꯟꯅ ꯌꯦꯡꯉꯒ, "ꯍꯪꯗ꯭ꯔꯒ ꯅꯪ ꯀꯩꯗꯧꯒꯦꯅꯣꯗꯅ?" ꯍꯥꯏꯔꯛꯏ꯫ ꯃꯗ ꯀꯗꯝꯕꯅ ꯀꯩꯗꯧꯕ ꯍꯥꯏꯗꯦꯗꯨꯅ ꯆꯪꯁꯤꯟꯒꯦ ꯇꯧꯕꯗ ꯃꯄꯥꯅ ꯆꯪꯁꯤꯜꯂꯛꯇꯨꯅ ꯐꯥꯏ꯫ ꯀꯗꯝꯕꯗ ꯌꯥꯜꯂꯤ, ꯆꯤꯡꯊꯣꯛꯏ꯫ "ꯑꯉꯥꯡꯅꯤ, ꯈꯪꯖꯗꯗꯅ ꯇꯧꯔꯤꯅꯤ, ꯉꯥꯛꯄꯤꯌꯨ ꯁꯥꯔ" ꯍꯥꯏꯗꯨꯅ ꯈꯨꯔꯨꯝꯃꯒ ꯊꯥꯗꯣꯛꯈꯤ꯫ ꯑꯗꯨꯒ ꯃꯆꯥꯅꯤꯄꯥꯗ, "ꯌꯦꯡꯉꯨ ꯏꯆꯥ, ꯃꯣꯏꯗꯗꯤ ꯄꯨꯝꯅꯃꯛꯁꯤꯒꯤ ꯍꯛ ꯂꯩꯕꯅꯤ꯫ ꯃꯐꯝꯁꯤꯒꯤ ꯑꯣꯊꯣꯔꯤꯇꯤ ꯃꯈꯣꯏꯅ ꯑꯣꯏꯔꯤꯕꯅꯤ꯫ ꯃꯈꯣꯏꯒ ꯃꯨꯛꯅꯔꯨꯕꯁꯦ ꯅꯪꯉꯣꯟꯗ ꯑꯐꯕ ꯀꯩꯁꯨ ꯑꯣꯏꯔꯣꯏ" ꯍꯥꯏꯔꯛꯏ꯫ ꯑꯁꯨꯝꯅ ꯉꯥꯡꯅꯔꯤꯉꯩ ꯔꯦꯟꯖ ꯑꯣꯐꯤꯁꯥꯔ ꯑꯗꯨꯅꯁꯨ ꯖꯤꯞꯇꯒꯤ ꯃꯀꯣꯛ ꯑꯗꯨ ꯊꯤꯟꯗꯣꯛꯇꯨꯅ ꯀꯗꯝꯕꯗ ꯈꯥꯅ ꯌꯦꯡꯂꯝꯃꯒ ꯆꯠꯈꯤ꯫ ꯅꯥꯀꯜ ꯑꯃꯔꯣꯝꯗꯅ MR cement ꯂꯤꯃꯤꯇꯦꯗꯀꯤ ꯃꯍꯦꯟꯗ꯭ꯔꯟ ꯕ꯭ꯔꯗꯔꯁꯇ ꯅꯨꯄꯥ ꯑꯃꯅ ꯀꯗꯝꯕꯟ ꯐꯣꯔꯦꯁꯠꯀꯤ DFO ꯑꯃꯗꯤ ꯃꯐꯝꯗꯨꯒꯤ ꯔꯦꯟꯖꯔ ꯀꯔꯟꯕꯨ ꯃꯁꯛ ꯇꯥꯛꯏ, ꯈꯪꯅꯍꯜꯂꯤ꯫ ꯈꯨꯠ ꯁꯣꯛꯅꯩ꯫ ꯑꯁꯨꯝꯅ ꯃꯈꯨꯠ ꯁꯣꯛꯅꯗꯨꯅ ꯍꯦꯛ ꯐꯝꯃꯤꯟꯅꯕꯒ DFO ꯑꯃꯁꯨꯡ ꯐꯣꯔꯦꯁꯠ ꯔꯦꯟꯖꯔ ꯑꯅꯤꯃꯛꯀꯤ ꯃꯣꯕꯥꯏꯜꯗꯨꯗ ꯃꯇꯝ ꯑꯃꯠꯇꯗ ꯀꯣꯜ ꯂꯥꯛꯏ꯫ ꯃꯈꯣꯏ ꯑꯅꯤ ꯉꯛꯏ꯫ ꯃꯍꯦꯟꯗ꯭ꯔꯅ "ꯋꯥꯔꯤ ꯁꯥꯕꯤꯌꯨ ꯌꯥꯅꯤ" ꯍꯥꯏꯗꯨꯅ ꯐꯣꯟꯗꯨ ꯔꯤꯁꯤꯞ ꯇꯧꯍꯜꯂꯤ꯫ ꯐꯣꯟ ꯑꯗꯨ ꯍꯦꯛ ꯑꯣꯛꯎꯕꯒ ꯃꯥꯒꯤ ꯃꯥꯒꯤ ꯅꯨꯄꯤꯅ ꯌꯨꯝꯗꯒꯤ "ꯌꯦꯡꯉꯣ, ꯑꯩꯈꯣꯏ ꯌꯨꯝꯗ ꯅꯤꯄꯥ ꯑꯅꯤꯈꯛ ꯂꯥꯛꯑꯦ, ꯑꯗꯨꯒ ꯒꯥꯔꯤ ꯑꯍꯟꯕ ꯑꯃ ꯈꯥꯝꯖꯤꯜꯂꯒ ꯀꯥꯔꯒꯤ ꯁꯣꯗꯣ ꯑꯩꯈꯣꯏꯗ ꯄꯤꯔꯝꯃꯦ꯫ ꯀꯥꯔ ꯑꯍꯟꯕ ꯑꯃꯃꯝ ꯈꯨꯗꯣꯜ ꯇꯧꯔꯔꯦ" ꯍꯥꯏꯗꯨꯅ ꯐꯣꯟ ꯇꯧꯅꯔꯛꯏ꯫ DFO ꯑꯃꯁꯨꯡ ꯔꯦꯟꯖꯔ ꯑꯅꯤꯗꯨ ꯃꯃꯤꯠ ꯃꯅꯥꯗꯨ ꯊꯛꯀꯠꯇꯨꯅ ꯃꯍꯦꯟꯗ꯭ꯔꯟꯗ ꯌꯦꯡꯉꯛꯏ꯫ ꯑꯁꯨꯝꯅ ꯉꯛꯇꯨꯅ ꯌꯦꯡꯉꯤꯉꯩꯗ ꯃꯍꯦꯟꯗ꯭ꯔꯟꯅ, "ꯑꯄꯤꯛꯄ ꯈꯨꯗꯣꯜ ꯑꯃꯃꯝꯈꯛ ꯑꯩꯅ ꯄꯤꯈꯤꯕꯅꯤ꯫ ꯑꯩꯒ ꯊꯕꯛ ꯇꯧꯃꯤꯟꯅꯁꯤ꯫ ꯑꯩꯒ ꯊꯕꯛ ꯇꯧꯃꯤꯟꯅꯔꯒꯗꯤ ꯁꯤꯒꯨꯝꯕ ꯈꯨꯗꯣꯜ ꯃꯆꯥ ꯃꯆꯥꯁꯤꯡꯁꯦ ꯑꯩ ꯃꯔꯛ ꯃꯔꯛꯇ ꯁꯨꯝ ꯇꯣꯏꯅ ꯄꯤꯔꯛꯀꯦ" ꯍꯥꯏ꯫ DFO ꯑꯃꯁꯨꯡ ꯐꯣꯔꯦꯁ ꯔꯦꯟꯖꯔ ꯑꯅꯤꯗꯣ ꯍꯔꯥꯎꯗꯨꯅ ꯅꯣꯛꯂꯛꯏ꯫ ꯑꯗꯨꯒ "ꯀꯔꯤ ꯀꯔꯤ ꯊꯕꯛ ꯇꯧꯖꯧꯒꯦ?" ꯑꯗꯨꯅ ꯍꯪꯉꯤ꯫ ꯃꯗ ꯃꯍꯦꯟꯗ꯭ꯔꯟꯅ, "ꯀꯗꯕꯟ ꯐꯣꯔꯦꯁꯇ ꯂꯩꯔꯤꯕ ꯈꯨꯟꯖꯥꯁꯤꯡ ꯑꯗꯣ ꯃꯈꯥꯗ ꯍꯣꯡꯊꯥꯍꯟꯈꯣ" ꯍꯥꯏ꯫ DFO ꯑꯃꯁꯨꯡ ꯔꯦꯟꯖꯔ ꯑꯅꯤꯗꯨꯅ, "ꯀꯩꯁꯨ ꯋꯥꯕꯤꯔꯨꯅꯨ ꯁꯥꯔ, ꯀꯩꯁꯨ ꯂꯩꯕ ꯊꯕꯛ ꯅꯠꯇꯦ꯫ ꯃꯣꯏꯗꯤ ꯃꯈꯣꯡ ꯃꯈꯨꯠ ꯊꯨꯗꯦꯛꯂꯒ ꯃꯈꯥꯗ ꯊꯥꯗꯈ꯭ꯔꯁꯨ ꯊꯤꯔꯛꯅꯕ ꯀꯅꯥꯁꯨ ꯂꯩꯒꯗꯕ ꯅꯠꯇꯦ" ꯍꯥꯏꯗꯨꯅ ꯏꯂꯥꯏ ꯂꯥꯏꯅ ꯄꯥꯎꯈꯨꯝ ꯄꯤꯔꯛꯏ꯫ ꯑꯁꯣꯝꯗꯅ ꯏ ꯐꯥꯟꯗꯨꯅ ꯂꯩꯔꯤꯕ ꯀꯗꯝꯕꯗ ꯔꯥꯙꯤꯅ ꯑꯉꯥꯡ ꯃꯆꯥ ꯈꯔ ꯈꯣꯝꯗꯨꯅ ꯂꯥꯛꯑꯒ ꯂꯨꯍꯣꯡꯕꯒꯤ ꯋꯥ ꯍꯧꯗꯣꯛꯂꯛꯏ꯫ ꯃꯗꯨ ꯎꯕꯗ ꯀꯗꯝꯕꯅ ꯁꯥꯎꯗꯨꯅ ꯆꯩ ꯊꯦꯛꯂꯒ ꯑꯉꯥꯡ ꯃꯆꯥ ꯃꯌꯥꯝꯗꯣ ꯇꯥꯟꯈꯤ꯫ ꯑꯗꯨꯒ "ꯑꯉꯥꯡ ꯃꯆꯥ ꯃꯆꯥ ꯈꯣꯝꯃꯒ ꯅꯪꯅ ꯁꯤꯒꯨꯝꯕ ꯋꯥꯔꯤꯁꯦ ꯍꯧꯗꯣꯔꯛꯏꯁꯤꯕꯨ ꯅꯪꯕꯨ ꯅꯃꯥꯏꯗꯨ ꯏꯀꯥꯏꯗ꯭ꯔꯥ?" ꯍꯥꯏꯗꯨꯅ ꯍꯪꯉꯤ꯫ ꯃꯗꯨꯗ ꯔꯥꯙꯤꯅ, "ꯅꯪꯒꯤ ꯅꯆꯠꯇꯨꯅ ꯍꯥꯏꯕ ꯅꯠꯇ꯭ꯔꯣ? ꯐꯩ ꯐꯩ, ꯅꯪꯁꯨ ꯅꯣꯡꯃꯗꯤ ꯑꯩꯒ ꯑꯃꯨꯛꯇꯪ ꯂꯨꯍꯣꯡꯁꯤ" ꯍꯥꯏꯗꯨꯅ ꯏꯈꯣꯡꯗ ꯇꯨꯔꯒꯤꯅꯤ ꯍꯥꯏꯔꯝꯃꯒ ꯁꯥꯎꯅ ꯆꯠꯈꯤ꯫ ꯔꯥꯙꯤ ꯀꯗꯝꯕꯒꯤ ꯋꯥꯈꯟꯗ ꯑꯍꯤꯡ ꯇꯨꯝꯕ ꯌꯥꯗꯦ꯫ ꯅꯣꯡꯉꯥꯟꯕꯒ ꯑꯆꯧꯕ ꯏꯁꯤꯡ ꯆꯥꯏꯕꯤ ꯑꯃꯒꯤ ꯃꯅꯥꯛꯇ ꯉꯥ ꯐꯥꯗꯨꯅ ꯂꯩꯔꯤꯕ ꯀꯗꯝꯕꯒꯤ ꯃꯅꯥꯛꯇ ꯆꯪꯁꯤꯜꯂꯛꯏ꯫ ꯃꯗꯨ ꯎꯕꯗ ꯀꯗꯝꯕꯅ, "ꯑꯩꯒꯤ ꯇꯨꯡ ꯀꯣꯏꯅ ꯏꯟꯅꯔꯛꯀꯅꯨ ꯍꯥꯏꯗ꯭ꯔꯥ?" ꯍꯥꯏꯗꯨꯅ ꯉꯥꯡꯉꯤ꯫ ꯃꯗꯨꯗ ꯔꯥꯙꯤꯅ, "ꯅꯪ ꯑꯩꯕꯨ ꯂꯨꯍꯣꯡꯒꯗ꯭ꯔꯥ ꯂꯨꯍꯣꯡꯂꯣꯏꯗ꯭ꯔꯥ ꯑꯝꯇ ꯍꯥꯏꯕꯤꯌꯨ" ꯍꯥꯏ꯫ ꯀꯗꯝꯕ ꯈꯨꯝꯗꯦ꯫ ꯔꯥꯙꯤꯅ, "ꯅꯪꯅ ꯑꯩꯒꯤ ꯄꯥꯎꯈꯨꯝꯁꯤ ꯄꯤꯗ꯭ꯔꯒꯗꯤ ꯑꯩ ꯏꯁꯤꯡ ꯆꯥꯏꯕꯤꯁꯤꯒꯤ ꯃꯈꯥꯗ ꯆꯣꯡꯊꯗꯨꯅ ꯁꯤꯔꯅꯤ" ꯍꯥꯏꯔꯛꯏ꯫ ꯃꯗꯨ ꯇꯥꯕꯗ ꯀꯗꯝꯕꯅ ꯂꯨꯈ꯭ꯔꯕ ꯏꯁꯤꯡ ꯆꯥꯏꯕꯤꯗꯨꯗ ꯃꯉꯛꯇꯨ ꯊꯤꯟꯗꯣꯛꯇꯨꯅ ꯌꯦꯡꯉꯤ꯫ ꯑꯗꯨꯒ ꯔꯥꯙꯤꯗ ꯃꯨꯟꯅ ꯌꯦꯡꯉꯝꯃꯒ, "ꯌꯥꯏ, ꯁꯤꯖꯈꯣ" ꯍꯥꯏꯔꯛꯏ꯫ ꯔꯥꯙꯤꯁꯨ ꯑꯉꯛꯄ ꯅꯨꯄꯤꯅꯤ꯫ ꯁꯤꯖꯈ꯭ꯔꯣ ꯍꯥꯏꯔꯛꯄ ꯋꯥꯗꯨ ꯇꯥꯕꯗꯒꯤ ꯀꯗꯝꯕꯒꯤ ꯃꯈꯨꯠ ꯄꯥꯏꯔꯒ ꯏꯁꯤꯡ ꯆꯥꯏꯕꯤꯗ ꯆꯤꯡꯗꯨꯅ ꯆꯣꯡꯊꯔꯛꯏ꯫ ꯋꯥꯡꯉꯕ ꯆꯤꯡꯊꯛꯇꯒꯤ ꯆꯣꯡꯊꯔꯛꯄ ꯑꯣꯏꯔꯒꯁꯨ ꯃꯐꯝ ꯑꯗꯨꯒꯤ ꯏꯁꯤꯡꯗꯨ ꯂꯨꯔꯝꯕꯗꯨꯅ ꯃꯈꯣꯏꯗ ꯀꯔꯤꯁꯨ ꯊꯣꯏꯗꯣꯛꯄꯗꯤ ꯇꯧꯗ꯭ꯔꯦ꯫ ꯏꯔꯣꯏꯗꯨꯅ ꯀꯥꯈꯠꯅꯔꯛꯏ꯫ ꯏꯁꯤꯡ ꯃꯄꯥꯟꯗꯨꯗ ꯀꯥꯈꯠꯂꯒ ꯀꯗꯝꯕ ꯁꯥꯎꯅ ꯐꯝꯃꯤ꯫ ꯔꯥꯙꯤꯁꯨ ꯆꯪꯁꯤꯜꯂꯛꯇꯨꯅ ꯀꯗꯝꯕꯒꯤ ꯃꯅꯥꯛꯇꯨꯗ ꯐꯝꯃꯤ꯫ ꯃꯇꯝꯗꯨꯗ ꯀꯗꯝꯕꯅ, "ꯅꯪ ꯅꯇꯣꯝꯇ ꯁꯤꯖꯒꯦ ꯍꯥꯏꯔꯗꯤ ꯁꯤꯖꯈ꯭ꯔꯣ" ꯍꯥꯏꯔꯒ ꯑꯩꯒꯤ ꯈꯨꯗꯥꯡ ꯑꯃ ꯄꯥꯏꯔꯒ ꯆꯤꯡꯊꯔꯛꯏꯗꯤ ꯀꯔꯤꯒꯤꯅꯣ ꯍꯥꯏꯔꯛꯏ꯫ ꯃꯗꯨꯗ ꯔꯥꯙꯤꯅ, "ꯁꯤꯔꯦ ꯅꯪꯒ ꯁꯤꯃꯤꯟꯅꯅꯤ, ꯍꯤꯡꯉꯁꯨ ꯅꯪꯒ ꯍꯤꯡꯃꯤꯟꯅꯖꯒꯦ" ꯍꯥꯏꯔꯛꯏ꯫ ꯔꯥꯙꯤꯒꯤ ꯁꯤꯒꯨꯝꯕ ꯄꯥꯎꯈꯨꯝꯁꯤ ꯇꯥꯕꯗꯒꯤ ꯀꯗꯝꯕꯒꯤ ꯊꯃꯣꯏꯗꯣ ꯄꯨꯝꯁꯨꯝ ꯁꯨꯝꯍꯠꯈ꯭ꯔꯦ꯫ ꯔꯥꯙꯤ ꯀꯗꯝꯕ ꯅꯨꯡꯁꯤꯒꯤ ꯏꯄꯥꯛꯇ ꯇꯥꯎꯃꯤꯟꯅꯈꯤ꯫ ꯃꯊꯪꯒꯤ ꯅꯨꯃꯤꯠꯅꯤ꯫ ꯀꯗꯝꯕꯅ ꯃꯃꯥꯟꯅꯕꯁꯤꯡ ꯑꯗꯨꯒ ꯂꯣꯏꯅꯅ ꯆꯤꯡꯅꯨꯡꯗꯒꯤ ꯈꯣꯏꯍꯤ ꯂꯣꯛꯎꯔꯒ ꯍꯜꯂꯛꯄꯗ ꯐꯣꯔꯦꯁ ꯔꯦꯟꯖꯔꯗꯨꯅ ꯃꯃꯥꯡꯗ ꯃꯥꯒꯤ ꯖꯤꯞꯇꯨ ꯊꯧꯔꯛꯇꯨꯅ ꯊꯠꯂꯦ꯫ ꯑꯗꯨꯒ ꯄꯥꯏꯔꯤꯕ ꯄꯥꯇ꯭ꯔꯗꯨ ꯀꯔꯤ ꯌꯥꯎꯕꯅꯣꯗꯅ ꯍꯪꯉꯤ꯫ ꯀꯗꯝꯕ ꯋꯥ ꯃꯈꯥ ꯇꯥꯗꯦ꯫ ꯔꯦꯟꯖꯔꯗꯨꯒꯤ ꯃꯃꯥꯡꯗ ꯃꯥꯅ ꯂꯣꯠꯂꯛꯏꯕ ꯈꯣꯏꯍꯤꯗꯨ ꯑꯣꯔꯣ ꯑꯣꯔꯣ ꯍꯩꯗꯣꯛꯇꯨꯅ ꯃꯥꯡꯍꯜꯂꯦ꯫ ꯃꯗꯨ ꯎꯕꯗ ꯔꯦꯟꯖꯔꯗꯨꯅ, "ꯑꯩꯅ ꯅꯉꯣꯟꯗ ꯃꯈꯥꯗ ꯍꯩꯗꯣꯛꯑꯣ ꯍꯥꯏꯕ꯭ꯔꯣ? ꯀꯩꯒꯤꯅꯣ ꯅꯪꯅ ꯍꯩꯗꯣꯛꯏꯗꯣ?" ꯍꯥꯏꯔꯛꯏ꯫ ꯃꯗꯨꯗ ꯀꯗꯝꯕꯅ, "ꯍꯩꯗꯣꯛꯄ ꯇꯥꯕꯅꯤ꯫ ꯅꯈꯣꯏꯅ ꯉꯥꯛꯄꯤ ꯁꯦꯟꯕꯤꯕꯒꯤ ꯅꯃꯥꯗ ꯐꯥꯔꯒ ꯁꯍꯔꯗ ꯌꯣꯜꯂꯨꯗꯣꯏ ꯁꯔꯨꯛꯄꯨꯗꯤ ꯃꯐꯝꯁꯤꯗ ꯍꯩꯗꯣꯛꯄꯅ ꯍꯦꯟꯅ ꯐꯩ" ꯍꯥꯏꯔꯛꯏ꯫ ꯃꯁꯤ ꯇꯥꯕꯗꯒꯤ ꯐꯣꯔꯦꯁ ꯔꯦꯟꯖꯔꯗꯨꯅ ꯀꯗꯝꯕꯒꯤ ꯃꯃꯥꯏꯗ ꯈꯨꯄꯥꯛꯅ ꯀꯟꯅ ꯊꯥꯈꯤ꯫ ꯑꯗꯨꯒ ꯐꯥꯔꯒ ꯂꯣꯀꯞꯇ ꯅꯝꯁꯤꯟꯗꯨꯅ ꯊꯝꯕꯤꯈꯤ꯫ ꯑꯁꯤꯒꯨꯝꯕ ꯄꯥꯎꯁꯤ ꯇꯥꯔꯛꯄꯗꯒꯤ ꯍ꯭ꯌꯨꯃꯦꯟ ꯔꯥꯏꯠ ꯑꯦꯛꯇꯤꯚꯤꯁ ꯈꯔ ꯔꯦꯟꯖ ꯑꯣꯐꯤꯁꯇꯨꯗ ꯂꯥꯛꯇꯨꯅ ꯀꯗꯝꯕꯕꯨ ꯈꯨꯗꯛꯇ ꯊꯥꯗꯣꯛꯅꯕ ꯍꯥꯏꯔꯦ꯫ ꯄꯨꯂꯤꯁ ꯑꯣꯐꯤꯁꯥꯔꯗꯨꯗ ꯉꯥꯡꯕ ꯌꯥꯕ ꯉꯥꯡꯂꯕ ꯃꯇꯨꯡꯗ, ꯃꯔꯥꯜ ꯂꯩꯖꯗ꯭ꯔꯕ ꯃꯥꯕꯨ ꯑꯣꯠ ꯅꯩꯗꯨꯅ ꯅꯪꯅ ꯐꯥꯖꯤꯜꯂꯒ ꯊꯝꯕꯒꯤꯗꯃꯛ ꯍ꯭ꯌꯨꯃꯦꯟ ꯔꯥꯏꯠ ꯀꯃꯤꯁꯟ ꯌꯧꯒꯅꯤ ꯍꯥꯏꯗꯨꯅ ꯍꯥꯏꯔꯛꯏ꯫ ꯃꯗꯨ ꯇꯥꯕꯗꯒꯤ ꯄ꯭ꯔꯣꯕ꯭ꯂꯦꯝ ꯌꯥꯝꯅ ꯑꯣꯏꯅꯔꯛꯑꯅꯤ ꯈꯟꯗꯨꯅ ꯔꯦꯟꯖ ꯑꯣꯐꯤꯁꯥꯔꯗꯨꯅ ꯀꯗꯝꯕꯕꯨ ꯊꯥꯗꯣꯛꯂꯛꯈꯤ꯫ ꯃꯁꯤꯒꯤꯗꯃꯛ ꯀꯗꯝꯕꯒꯤ ꯃꯄꯥꯅ ꯍ꯭ꯌꯨꯃꯦꯟ ꯔꯥꯏꯠ ꯑꯦꯛꯇꯤꯚꯤꯁꯁꯤꯡꯗꯨꯗ ꯈꯨꯔꯨꯝꯗꯨꯅ ꯊꯥꯒꯠꯄ ꯐꯣꯡꯗꯣꯛꯆꯩ꯫ ꯃꯗꯨꯗ ꯍ꯭ꯌꯨꯃꯦꯟ ꯔꯥꯏꯠ ꯑꯦꯛꯇꯤꯚꯤꯁꯁꯤꯡ ꯑꯗꯨꯅ, "ꯑꯩꯈꯣꯏꯗ ꯅꯈꯣꯏꯅ ꯑꯗꯨꯛ ꯌꯥꯝꯅ ꯕꯦꯕꯥꯔ ꯇꯧꯒꯗꯕ ꯅꯠꯇꯦ꯫ ꯅꯈꯣꯏꯒꯤ ꯈꯨꯟꯖꯥꯁꯤꯡꯒꯤ ꯅꯨꯡꯉꯥꯏ ꯌꯥꯏꯐꯕ ꯍꯥꯏꯕꯁꯦ ꯑꯩꯈꯣꯏꯒꯤ ꯊꯧꯗꯥꯡꯅꯤ꯫ ꯁꯦ, ꯑꯩꯈꯣꯏꯒꯤ ꯑꯦꯗ꯭ꯔꯦꯁ ꯂꯩꯔꯦ꯫ ꯀꯔꯤꯒꯨꯝꯕ ꯅꯈꯣꯏꯗ ꯄ꯭ꯔꯣꯕ꯭ꯂꯦꯝ ꯑꯃ ꯍꯦꯛ ꯂꯥꯛꯄ ꯃꯇꯝꯗ ꯑꯩꯈꯣꯏꯗ ꯄꯥꯎ ꯄꯤꯔꯛꯎ" ꯍꯥꯏꯗꯨꯅ ꯃꯣꯏꯒꯤ ꯚꯤꯖꯤꯇꯤꯡ ꯀꯥꯔꯗꯇꯨ ꯄꯤꯔꯝꯃꯤ꯫ ꯃꯊꯪꯒꯤ ꯅꯨꯃꯤꯠꯅꯤ꯫ ꯔꯥꯙꯤꯅ ꯃꯃꯥꯟꯅꯕꯤꯁꯤꯡꯒ ꯆꯤꯡ ꯆꯠꯂꯨꯔꯒ ꯍꯜꯂꯛꯄꯗ ꯃꯈꯣꯡꯗ ꯂꯤꯛꯂꯤꯅ ꯌꯨꯕꯗꯒꯤ ꯂꯦꯡꯕ ꯉꯝꯗꯗꯨꯅ ꯂꯩꯕ ꯁꯥꯃꯨ ꯑꯃ ꯎꯔꯛꯏ꯫ ꯃꯗꯨ ꯎꯔꯨꯕꯗꯒꯤ ꯔꯥꯙꯤꯅ ꯈꯨꯟꯖꯥꯁꯤꯡꯗ ꯄꯥꯎ ꯄꯤꯔꯨꯁꯤ ꯍꯥꯏꯗꯨꯅ ꯌꯥꯡꯅ ꯆꯦꯟꯈꯤ꯫ ꯈꯨꯟꯖꯥ ꯃꯌꯥꯝꯗꯨ ꯌꯥꯡꯅ ꯂꯥꯛꯇꯨꯅ ꯁꯥꯃꯨꯗꯨꯒꯤ ꯃꯅꯥꯛꯇ ꯀꯣꯏꯁꯤꯜꯂꯩ꯫ ꯃꯊꯪ ꯃꯊꯪ ꯄꯥꯎ ꯄꯤꯅꯈꯤꯗꯨꯅ ꯍ꯭ꯌꯨꯃꯦꯟ ꯔꯥꯏꯠ ꯑꯦꯛꯇꯤꯚꯤꯁꯀꯤ ꯀꯗꯝꯕꯕꯨ ꯊꯥꯗꯣꯛꯄꯤꯈꯤꯕ ꯅꯤꯄꯥ ꯑꯗꯨꯅ ꯚꯦꯇꯔꯤꯅꯔꯤ ꯗꯣꯛꯇꯔ ꯄꯨꯗꯨꯅ ꯂꯥꯛꯑꯒ ꯁꯥꯃꯨꯗꯨꯒꯤ ꯃꯈꯣꯡꯗ ꯌꯨꯔꯤꯕ ꯂꯤꯛꯂꯤꯗꯨꯕꯨ ꯁꯠꯍꯟꯗꯨꯅ ꯅꯤꯡꯊꯤꯅ ꯁꯦꯕꯥ ꯇꯧꯕꯤꯍꯟꯈꯤ꯫ ꯄꯨꯝꯅꯃꯛꯁꯤ ꯎꯔꯨꯕꯗ ꯀꯗꯝꯕꯒꯤ ꯃꯄꯥ ꯑꯗꯨ ꯄꯨꯡꯄꯦꯟ ꯄꯦꯟꯈꯤ꯫ ꯁꯣꯝꯗꯅ ꯔꯦꯟꯖ ꯑꯣꯐꯤꯁꯥꯔꯗꯨꯅ ꯃꯍꯦꯟꯗ꯭ꯔꯟꯗ ꯐꯣꯟ ꯇꯧꯁꯤꯜꯂꯛꯇꯨꯅ, "ꯅꯪꯅ ꯊꯥꯔꯛꯈꯤꯕ ꯇ꯭ꯔꯁꯀꯤ ꯃꯤꯁꯤꯡꯗꯣ ꯈꯨꯟꯖꯥꯁꯤꯡꯗꯨꯅ ꯌꯥꯝꯅ ꯊꯥꯖꯔꯕꯅꯤ, ꯃꯈꯣꯏ ꯃꯁꯦꯟ ꯌꯥꯝ ꯌꯥꯅꯔꯕꯅꯤ" ꯍꯥꯏꯗꯨꯅ ꯄꯥꯎ ꯄꯤꯔꯛꯏ꯫ ꯍ꯭ꯌꯨꯃꯦꯟ ꯔꯥꯏꯠ ꯑꯦꯛꯇꯤꯚꯤꯁ ꯍꯥꯏꯕꯗꯤ ꯇ꯭ꯔꯁꯀꯤ ꯃꯤꯑꯣꯏꯁꯤꯡ ꯑꯗꯨꯅ ꯂꯦꯞꯇꯣꯞ ꯄꯨꯔꯛꯇꯨꯅ ꯈꯨꯟꯖꯥꯁꯤꯡ ꯑꯗꯨꯗ ꯂꯣꯛꯇ ꯇꯥꯏꯗ ꯆꯠꯇꯨꯅ ꯈꯣꯏ ꯋꯥꯅ ꯂꯣꯛꯂꯨꯗ꯭ꯔꯕꯁꯨ ꯌꯨꯝꯗ ꯈꯣꯏ ꯎꯄꯨ ꯊꯝꯃꯒ ꯈꯣꯏꯍꯤ ꯂꯣꯛꯄ ꯌꯥꯏ ꯍꯥꯏꯗꯨꯅ ꯀꯥꯟꯅꯕꯗꯨ ꯈꯪꯍꯜꯂꯤ꯫ ꯈꯣꯏ ꯎꯄꯨꯁꯤꯡ ꯄꯨꯔꯛꯇꯨꯅ ꯐ꯭ꯔꯤꯗ ꯄꯤꯁꯜꯂꯤ꯫ ꯃꯈꯣꯏ ꯃꯈꯣꯏꯒꯤ ꯂꯣꯛꯂꯤꯕ ꯈꯣꯏꯍꯤꯁꯤꯡ ꯑꯗꯣ ꯇ꯭ꯔꯁꯀꯤ ꯃꯤꯑꯣꯏꯁꯤꯡ ꯑꯗꯨꯅ ꯂꯩꯗꯨꯅ ꯄꯩꯁꯥꯁꯨ ꯑꯃꯨꯛ ꯐꯪꯍꯜꯂꯤ꯫ ꯄꯨꯝꯅꯃꯛꯁꯤ ꯎꯕꯗ ꯈꯨꯡꯒꯪ ꯑꯗꯨꯗ ꯂꯩꯔꯤꯕ ꯃꯤꯑꯣꯏꯁꯤꯡ ꯑꯗꯨ ꯄꯨꯡꯄꯦꯟ ꯄꯦꯟꯖꯩ꯫ ꯑꯁꯨꯝꯅ ꯇꯞꯅ ꯇꯞꯅ ꯇ꯭ꯔꯁꯀꯤ ꯃꯤꯑꯣꯏꯁꯤꯡ ꯑꯗꯨꯅ ꯈꯣꯏꯍꯤ ꯁꯨꯡꯅꯕꯒꯤꯗꯃꯛꯇꯅꯤ ꯍꯥꯏꯗꯨꯅ ꯆꯤꯡꯅꯨꯡꯗꯨꯗ ꯀꯟꯁꯦꯟꯇ꯭ꯔꯦꯠ ꯇꯧꯗꯨꯅ ꯂꯩꯔꯝꯕ ꯃꯈꯣꯏꯒꯤ ꯋꯥꯈꯜ ꯑꯗꯨ ꯁꯍꯔ ꯌꯧꯅ ꯄꯨꯊꯣꯔꯛꯇꯨꯅ ꯃꯄꯥꯟꯒꯤ ꯐꯖꯕꯁꯤꯡꯗꯁꯨ ꯎꯍꯟꯕ ꯍꯧꯔꯛꯏ꯫ ꯑꯐꯕ ꯑꯅꯥꯟꯕ ꯄꯀꯥꯒꯤ ꯌꯨꯝꯁꯤꯡꯗꯨꯗ ꯈꯣꯏꯍꯤ ꯁꯨꯡꯍꯟꯕꯒꯤ ꯅꯃꯥꯗ ꯄꯨꯔꯛꯇꯨꯅ ꯃꯁꯂꯥ ꯌꯥꯎꯔꯕ ꯏꯟꯁꯥꯡꯁꯤꯡ ꯄꯤꯖꯕ ꯍꯧꯔꯛꯏ, ꯇꯤꯚꯤ ꯌꯦꯡꯕ ꯍꯩꯅꯍꯜꯂꯛꯏ, ꯏꯂꯦꯛꯇ꯭ꯔꯣꯅꯤꯛꯀꯤ ꯈꯨꯠꯁꯨ ꯈꯨꯠꯂꯥꯏ ꯀꯌꯥꯒꯤ ꯀꯥꯟꯅꯕ ꯅꯨꯡꯉꯥꯏꯕꯁꯤꯡꯗꯨ ꯈꯪꯍꯜꯂꯛꯏ꯫ ꯀꯗꯝꯕꯟꯒꯤ ꯈꯨꯟꯖꯥꯁꯤꯡ ꯑꯗꯨ ꯑꯅꯧꯕ ꯁꯪꯁꯥꯔ ꯑꯃꯗ ꯂꯥꯛꯄꯒꯤ ꯄꯨꯡꯉꯛ ꯉꯛꯄꯗꯨ ꯐꯥꯎꯅꯩ꯫ ꯁꯣꯝꯗꯅ ꯃꯍꯦꯟꯗ꯭ꯔꯟꯒꯤ ꯃꯅꯥꯎꯅꯨꯄꯥ ꯑꯗꯨꯅ ꯀꯗꯝꯕꯟꯒꯤ ꯈꯨꯟꯖꯥꯁꯤꯡꯗꯨ ꯃꯈꯥꯗ ꯍꯣꯡꯊꯍꯟꯕ ꯍꯧꯍꯜꯂꯅꯤ ꯍꯥꯏꯗꯨꯅ ꯀꯥꯔ ꯃꯅꯨꯡꯗ ꯐꯝꯃꯤꯟ ꯐꯝꯃꯤꯟꯅꯅ ꯃꯌꯥꯝꯕꯗ ꯄꯥꯎ ꯄꯤꯔꯤ꯫ ꯃꯗꯨ ꯇꯥꯕꯗ ꯃꯌꯥꯝꯕ ꯃꯍꯦꯟꯗ꯭ꯔꯟ ꯁꯛꯁꯦꯁ ꯑꯣꯏꯔꯅꯤ ꯍꯥꯏꯕꯒꯤ ꯍꯔꯥꯎꯕ ꯐꯣꯡꯗꯣꯔꯛꯂꯤ꯫ ꯅꯥꯀꯜ ꯑꯃꯔꯣꯝꯗꯅ ꯇ꯭ꯔꯁꯀꯤ ꯃꯤꯑꯣꯏ ꯑꯅꯤ ꯑꯗꯨꯅ ꯀꯗꯝꯕꯟꯒꯤ ꯈꯨꯟꯖꯥꯁꯤꯡ ꯑꯗꯨꯗ "ꯉꯁꯤꯗꯤ ꯑꯩ ꯅꯈꯣꯏꯗ ꯑꯆꯧꯕ ꯈꯨꯗꯣꯜ ꯑꯃ ꯎꯠꯀꯦ" ꯍꯥꯏꯗꯨꯅ ꯃꯣꯗꯦꯜ ꯚꯤꯂꯦꯖ ꯑꯃꯒꯤ ꯗꯦꯃꯣꯟꯁꯇ꯭ꯔꯦꯁꯟ ꯇꯧꯗꯨꯅ ꯁꯥꯔꯕ ꯚꯤꯂꯦꯖ ꯗꯦꯃꯣ ꯑꯃ ꯃꯌꯥꯝꯗꯨꯗ ꯎꯠꯂꯤ꯫ ꯑꯗꯨꯒ "ꯑꯁꯤꯒꯨꯝꯕ ꯆꯦꯛꯀꯤ ꯌꯨꯝꯁꯤꯡꯁꯦ ꯅꯈꯣꯏ ꯈꯨꯗꯤꯡꯃꯛꯀꯤ ꯑꯃꯃꯝ ꯄꯤꯒꯅꯤ꯫ ꯌꯨꯝꯁꯤꯡꯁꯦ ꯁꯥꯕꯗ ꯂꯨꯄꯥ ꯂꯥꯈ 3 3 ꯆꯪꯕꯅꯤ꯫ ꯅꯈꯣꯏ ꯈꯨꯗꯤꯡꯃꯛꯀꯤ ꯑꯃꯃꯝ ꯐꯪꯒꯅꯤ" ꯍꯥꯏꯔꯛꯏ꯫ ꯃꯗꯨꯗ ꯈꯨꯟꯖꯥꯁꯤꯡꯗꯨꯅ "ꯑꯩꯈꯣꯏꯗꯤ ꯀꯗꯥꯏꯗꯒꯤ ꯂꯨꯄꯥ ꯂꯥꯈ 3ꯅꯣ?" ꯑꯗꯨꯅ ꯍꯪꯂꯨꯕꯗ, "ꯅꯈꯣꯏꯅ ꯄꯤꯒꯗꯕ ꯅꯠꯇꯦ, ꯑꯩꯈꯣꯏꯅ ꯄꯨꯊꯣꯛꯀꯗꯕꯅꯤ꯫ ꯌꯨꯝꯁꯤꯒꯤ ꯃꯅꯨꯡꯗ ꯏꯂꯦꯛꯇ꯭ꯔꯤꯛ, ꯇꯣꯇꯤ ꯏꯁꯤꯡ, ꯁꯦꯞꯇꯤꯛ ꯇꯦꯡꯛ ꯌꯥꯎꯔꯕ ꯇꯣꯏꯂꯦꯠ, ꯇꯤꯚꯤ, ꯒ꯭ꯔꯥꯏꯟꯗꯔ ꯄꯨꯝꯅꯃꯛꯀꯤ ꯐꯦꯁꯤꯂꯤꯇꯤ ꯂꯣꯏꯅ ꯐꯪꯒꯅꯤ" ꯍꯥꯏ꯫ ꯃꯗꯨ ꯇꯥꯕꯗ ꯍꯅꯨꯕꯤ ꯑꯃꯅ, "ꯑꯁ, ꯅꯈꯣꯏꯅ ꯁꯨꯃꯥꯏꯅ ꯁꯥꯕꯤꯔꯒꯗꯤ ꯑꯩꯈꯣꯏꯒꯤ ꯆꯤꯡꯁꯥꯡ ꯄꯔꯦꯡꯁꯤ ꯄꯨꯡꯂꯪ ꯂꯪꯉꯅꯤꯀꯣ" ꯍꯥꯏꯔꯨꯏ꯫ ꯃꯗꯨꯗ ꯇ꯭ꯔꯁꯀꯤ ꯃꯤꯗꯨꯅ, "ꯍꯥ? ꯆꯤꯡꯊꯛꯁꯤꯗ ꯁꯥꯒꯗꯕ ꯅꯠꯇꯦ, ꯃꯈꯥꯗ ꯁꯥꯒꯗꯕꯅꯤ" ꯍꯥꯏꯔꯨꯏ꯫ ꯋꯥꯁꯤ ꯇꯥꯕꯗ ꯀꯗꯝꯕꯟꯒꯤ ꯈꯨꯟꯖꯥꯁꯤꯡ ꯑꯗꯨꯅ "ꯃꯈꯥꯗ ꯀꯃꯥꯏꯅ ꯆꯠꯇꯣꯏꯅꯣ? ꯑꯩꯈꯣꯏ ꯁꯤꯒꯤ ꯃꯐꯝꯁꯦ ꯊꯥꯗꯣꯛꯑꯝꯃꯒ ꯃꯈꯥꯗ ꯀꯃꯥꯏꯅ ꯆꯠꯇꯣꯏꯅꯣꯅ" ꯃꯨꯔꯨꯝ ꯃꯨꯔꯨꯝ ꯁꯣꯟꯅꯔꯛꯏ꯫ ꯃꯈꯣꯏꯒꯤ ꯃꯇꯧ ꯑꯗꯨ ꯌꯦꯡꯂꯤꯕ ꯇ꯭ꯔꯁꯀꯤ ꯃꯤꯑꯣꯏꯁꯤꯡ ꯑꯗꯨꯗ ꯈꯨꯟꯖꯥꯁꯤꯡ ꯑꯗꯨꯅ, "ꯑꯩꯈꯣꯏ ꯃꯐꯝ ꯑꯁꯤ ꯊꯥꯗꯣꯛꯂꯒꯗꯤ ꯁꯨꯡꯆꯠ ꯆꯠꯂꯣꯏ꯫ ꯅꯈꯣꯏꯒꯤꯁꯦ ꯑꯩꯈꯣꯏꯗ ꯃꯇꯦꯡ ꯄꯥꯡꯕꯤꯒꯦ ꯍꯥꯏꯕ ꯅꯠꯇꯦ, ꯑꯩꯈꯣꯏꯕꯨ ꯃꯐꯝꯁꯤꯗꯒꯤ ꯇꯥꯟꯊꯣꯛꯄ ꯂꯥꯛꯏꯕꯅꯤ" ꯍꯥꯏꯔꯛꯏ꯫ ꯑꯗꯨꯒ ꯀꯗꯝꯕꯟꯅꯁꯨ, "ꯅꯪꯅ ꯑꯩꯕꯨ ꯂꯣꯀꯞꯇꯒꯤ ꯂꯧꯊꯣꯛꯄ ꯂꯥꯛꯄꯤꯈꯤꯕ, ꯑꯩꯈꯣꯏꯒꯤ ꯑꯋꯥꯕꯗ ꯃꯇꯝ ꯈꯔ ꯃꯇꯦꯡ ꯄꯥꯡꯈꯤꯕꯗꯨꯒꯤꯗꯃꯛꯇꯗ ꯅꯪꯉꯣꯟꯗ ꯑꯩꯈꯣꯏꯅ ꯈꯨꯠ ꯊꯥꯗ꯭ꯔꯕꯅꯤ꯫ ꯃꯇꯨꯡꯗ ꯀꯔꯤꯒꯨꯝꯕ ꯆꯤꯡꯁꯥꯡ ꯄꯔꯦꯡ ꯑꯁꯤꯗ ꯅꯈꯣꯏꯒꯤ ꯃꯤꯠꯌꯦꯡ ꯊꯝꯃꯛꯑꯕ ꯃꯇꯨꯞ ꯃꯇꯨꯞ ꯀꯛꯀꯅꯤ" ꯍꯥꯏꯗꯨꯅ ꯀꯤꯍꯜꯂꯛꯏ꯫ ꯄꯥꯎ ꯑꯁꯤ ꯈꯨꯗꯛꯇ ꯃꯍꯦꯟꯗ꯭ꯔꯟꯗ ꯇꯝꯗꯨꯅ ꯈꯪꯍꯜꯂꯛꯏ꯫ "ꯁꯥꯔ, ꯃꯣꯏꯗ ꯑꯩꯈꯣꯏꯅ ꯍꯥꯏꯕ ꯌꯥꯕ ꯍꯥꯏꯔꯦ, ꯈꯨꯗꯣꯡꯆꯥꯕ ꯄꯤꯒꯅꯤ ꯍꯥꯏꯗꯨꯅꯁꯨ ꯊꯦꯝꯃꯦ, ꯑꯗꯨꯕꯨ ꯃꯈꯣꯏꯁꯤꯡꯁꯦ ꯀꯩꯗꯧꯅꯨꯡꯗꯁꯨ ꯆꯤꯡꯁꯥꯡ ꯄꯔꯦꯡꯁꯦ ꯊꯥꯗꯣꯛꯇꯨꯅ ꯆꯠꯂꯣ ꯍꯥꯏꯕ ꯌꯥꯒꯗꯕ ꯃꯥꯟꯗ꯭ꯔꯦ" ꯍꯥꯏꯔꯛꯏ꯫ ꯃꯗꯨ ꯇꯥꯕꯗ ꯐꯣꯔꯦꯁ ꯔꯦꯟꯖꯔ ꯑꯗꯨꯅ, "ꯑꯩꯅꯗꯤ ꯄꯨꯝꯅꯃꯛ ꯑꯁꯦ ꯃꯇꯝ ꯃꯥꯡꯅꯕꯅꯤ, ꯀꯥꯟꯅꯗꯕꯅꯤ, ꯃꯈꯣꯡ ꯃꯈꯨꯠ ꯑꯗꯨ ꯊꯨꯗꯦꯛꯂꯒ ꯀꯗꯥꯏꯗꯅꯣꯃ ꯐꯨꯝꯖꯤꯜꯂꯒ ꯊꯝꯈꯤꯕꯅ ꯐꯕꯅꯤ" ꯍꯥꯏꯗꯨꯅ ꯃꯃꯥꯡꯗꯁꯨ ꯍꯥꯏꯖꯈꯤꯕꯗꯨꯅꯤ ꯁꯥꯔ ꯍꯥꯏꯔꯛꯏ꯫ ꯄꯨꯝꯅꯃꯛꯁꯤ ꯇꯥꯔꯝꯕꯗꯒꯤ ꯃꯍꯦꯟꯗ꯭ꯔꯟꯅ, "ꯃꯈꯣꯏ ꯂꯩꯁꯤꯟꯕꯗ ꯋꯥꯏꯜ ꯂꯥꯏꯐꯇ ꯑꯀꯥꯏꯕ ꯑꯣꯏꯔꯦ, ꯃꯐꯝ ꯑꯗꯨ ꯊꯥꯗꯣꯛꯑꯒ ꯈꯨꯗꯛꯇ ꯆꯠꯈꯤꯒꯗꯕꯅꯤ ꯍꯥꯏꯗꯨꯅ ꯅꯣꯇꯤꯁ ꯏꯁꯨ ꯇꯧꯁꯜꯂꯣ" ꯍꯥꯏꯔꯛꯏ꯫ ꯃꯗꯨꯗ ꯔꯦꯟꯖꯔ ꯑꯗꯨꯅ, "ꯁꯥꯔ, ꯒꯃꯦꯟꯅ ꯈꯪꯂꯛꯑꯒꯗꯤ ꯀꯃꯥꯏꯅ ꯇꯧꯕ?" ꯍꯥꯏꯔꯛꯏ꯫ ꯃꯗꯨꯗ ꯃꯍꯦꯟꯗ꯭ꯔꯟꯅ, "ꯇꯧꯗ ꯇꯧꯁꯜꯂꯨ, ꯀꯩꯁꯨ ꯇꯧꯔꯣꯏ" ꯍꯥꯏ꯫ ꯁꯣꯝꯗꯅ ꯐꯧ ꯁꯨꯗꯨꯅ ꯂꯩꯔꯤꯕꯤ ꯔꯥꯙꯤꯗ ꯑꯉꯥꯡ ꯑꯃ ꯆꯪꯉꯛꯇꯨꯅ, "ꯆꯦꯆꯦ, ꯅꯪꯅ ꯉꯥ ꯆꯥꯅꯤꯡꯉꯤ ꯍꯥꯏꯕꯗꯨꯗ ꯀꯗꯝꯕꯅ ꯄꯤꯔꯛꯏꯅꯤ" ꯍꯥꯏꯗꯨꯅ ꯃꯕꯨꯡꯒꯤ ꯃꯃꯥꯡꯗ ꯄꯤꯔꯨꯏ꯫ ꯃꯗꯨ ꯎꯕꯗꯒꯤ ꯃꯕꯨꯡꯗꯨꯅ ꯌꯥꯝ ꯁꯥꯎꯅ ꯃꯆꯟꯗꯒꯤ ꯉꯥ ꯑꯗꯨ ꯄꯨꯗꯨꯅ ꯂꯥꯛꯑꯒ ꯀꯗꯝꯕꯟꯗ, "ꯅꯪꯅ ꯑꯩꯒꯤ ꯏꯆꯟꯗ ꯉꯥ ꯄꯤꯁꯜꯂꯛꯄ" ꯍꯥꯏꯗꯨꯅ ꯀꯗꯝꯕꯟꯗ ꯉꯥꯗꯨꯅ ꯊꯣꯝꯗꯨꯅ ꯈꯠꯅꯕ ꯍꯧꯖꯔꯛꯏ꯫ ꯃꯈꯣꯏ ꯑꯅꯤ ꯐꯨꯛ ꯐꯨꯛ ꯍꯧꯒꯠꯅꯔꯛꯏ꯫ ꯃꯌꯥꯝ ꯆꯪꯗꯅ ꯐꯥꯗꯣꯛꯅꯩ꯫ ꯂꯥꯎ ꯈꯣꯡꯗꯨꯅ ꯈꯠꯅꯅꯕꯒꯤ ꯆꯦꯟꯁꯤꯟꯅꯩ꯫ ꯑꯁꯨꯝꯅ ꯀꯟꯅ ꯂꯥꯡꯅꯔꯤꯉꯩ ꯃꯔꯛ ꯑꯁꯤꯗ ꯔꯦꯟꯖꯔ ꯑꯗꯨ ꯌꯥꯎꯅ ꯑꯦꯗꯚꯣꯀꯦꯠ ꯈꯔꯒ ꯑꯣꯐꯤꯁꯤꯌꯦꯜ ꯈꯔ ꯃꯐꯝꯗꯨꯗ ꯊꯨꯡꯖꯜꯂꯦ꯫ DFOꯗꯨꯅ, "ꯈꯨꯟꯖꯥꯁꯤꯡꯁꯤ ꯂꯣꯏꯅ ꯁꯨꯔ ꯃꯥꯜꯂꯦ, ꯅꯣꯇꯤꯁꯇꯨ ꯄꯥꯁꯜꯂꯣ" ꯍꯥꯏ꯫ ꯃꯗꯨ ꯇꯥꯕꯒ ꯑꯦꯗꯚꯣꯀꯦꯠ ꯑꯃꯅ ꯄ꯭ꯔꯞ ꯄ꯭ꯔꯞ ꯆꯪꯁꯜꯂꯛꯇꯨꯅ, "ꯈꯨꯟꯖꯥꯁꯤꯡ, ꯌꯥꯝ ꯃꯨꯟꯅ ꯇꯥꯔꯣ꯫ ꯄꯨꯜꯕꯔꯤ ꯆꯤꯡꯁꯥꯡꯗꯒꯤꯅ ꯄꯁꯤꯝ ꯀꯔꯤ ꯆꯤꯡꯁꯥꯡ ꯐꯥꯎꯕ, ꯈꯥꯔꯣꯝꯗ ꯃꯥꯔꯤ ꯃꯨꯔꯨꯖꯥꯟ ꯆꯤꯡꯁꯥꯡꯗꯒꯤꯅ ꯗꯥꯛꯁꯝ ꯃꯨꯔꯨꯒꯥꯟ ꯆꯤꯡꯁꯥꯡ ꯐꯥꯎꯕꯗ ꯂꯩꯔꯤꯕ ꯃꯐꯝꯁꯤꯡ ꯑꯁꯤꯗ ꯀꯅꯥꯒꯨꯝꯕ ꯑꯃꯠꯇ ꯌꯨꯝ ꯏꯪꯈꯣꯜ ꯀꯣꯏꯁꯤꯟꯗꯨꯅ ꯃꯐꯝ ꯑꯁꯤꯗ ꯇꯥꯕ ꯌꯥꯔꯔꯣꯏ꯫ ꯁꯔꯀꯥꯔꯒꯤ ꯑꯣꯔꯗꯔꯅꯤ꯫ ꯍꯧꯖꯤꯛꯃꯛ, ꯍꯥꯏꯕꯗꯤ ꯈꯨꯗꯛ ꯑꯁꯤꯗꯒꯤ ꯅꯌꯨꯝ ꯅꯌꯨꯝ ꯍꯣꯡꯗꯣꯛꯅꯔꯒ ꯑꯇꯣꯞꯄ ꯃꯐꯝ ꯑꯃꯗ ꯆꯠꯈꯤꯒꯗꯕꯅꯤ" ꯍꯥꯏꯗꯨꯅ ꯑꯣꯔꯗꯔ ꯑꯗꯨ ꯄꯥꯁꯤꯜꯂꯛꯏ꯫ ꯃꯗꯨ ꯇꯥꯕꯗ ꯈꯨꯟꯖꯥꯁꯤꯡ ꯑꯗꯨꯅ "ꯑꯩꯈꯣꯏꯕꯨ ꯃꯐꯝ ꯑꯁꯤ ꯊꯥꯗꯣꯛꯑꯒ ꯆꯠꯀꯗꯣꯔꯤꯕ?" ꯍꯥꯏꯗꯨꯅ ꯃꯨꯔꯨꯝ ꯃꯨꯔꯨꯝ ꯁꯣꯟꯅꯔꯛꯏ꯫ ꯇꯥꯟꯖꯥ ꯑꯁꯤꯗ ꯀꯗꯝꯕꯅ ꯐꯣꯔꯦꯁ ꯔꯦꯟꯖꯔ ꯑꯗꯨꯗ ꯃꯃꯤꯠ ꯑꯗꯨ ꯈꯥꯅ ꯌꯦꯡꯂꯛꯏ꯫ ꯐꯣꯔꯦꯁ ꯔꯦꯟꯖꯔ ꯑꯗꯨꯅ, "ꯇꯥꯔꯦꯗꯅ ꯅꯈꯣꯏ ꯋꯥꯁꯦ, ꯀꯅꯥꯒꯨꯝꯕ ꯑꯃꯇꯪ ꯃꯐꯝ ꯑꯁꯤꯗꯩꯁꯤꯗ ꯍꯦꯛ ꯍꯣꯡꯗꯣꯛꯇꯨꯅ ꯂꯩꯔꯝꯕ ꯊꯦꯡꯅꯔꯕ ꯈꯨꯗꯛꯇ ꯁꯥ ꯉꯥ ꯀꯥꯞꯄꯒꯨꯝ ꯀꯥꯞꯇꯨꯅ ꯍꯥꯠꯀꯅꯤ" ꯍꯥꯏꯔꯛꯏ꯫ ꯃꯗꯨ ꯇꯥꯕꯗ ꯀꯗꯝꯕꯅ, "ꯁꯨꯡꯆꯠ ꯆꯠꯂꯣꯏ꯫ ꯅꯣꯏ ꯀꯩꯗꯧꯒꯦ ꯍꯥꯏꯕꯅꯣ? ꯑꯩꯒꯤ ꯏꯄꯥ ꯏꯄꯨ ꯄꯨꯝꯅꯃꯛ ꯃꯐꯝ ꯑꯁꯤꯗ ꯍꯤꯡꯂꯛꯈꯤꯕꯅꯤ, ꯃꯐꯝ ꯑꯁꯤꯗ ꯁꯤꯈꯤꯕꯅꯤ꯫ ꯑꯩꯒꯤ ꯏꯄꯥ ꯃꯐꯝꯁꯤꯗ ꯄꯣꯛꯈꯤ, ꯃꯐꯝꯁꯤꯗ ꯁꯤꯒꯅꯤ꯫ ꯑꯩ ꯃꯐꯝꯁꯤꯗ ꯄꯣꯛꯏ, ꯃꯐꯝꯁꯤꯗ ꯁꯤꯒꯅꯤ꯫ ꯑꯩꯒꯤ ꯏꯆꯥꯁꯤꯡꯁꯨ ꯃꯐꯝ ꯑꯁꯤꯗ ꯂꯩꯍꯧꯒꯅꯤ" ꯍꯥꯏꯔꯛꯏ꯫ "ꯃꯁꯤꯒꯤ ꯎꯃꯪ ꯑꯁꯦ ꯑꯩꯈꯣꯏꯒꯤꯅꯤ, ꯆꯤꯡꯁꯥꯡ ꯑꯁꯦ ꯑꯩꯈꯣꯏꯒꯤꯅꯤ꯫ ꯑꯩꯈꯣꯏ ꯃꯐꯝ ꯑꯁꯤ ꯊꯥꯗꯣꯛꯂꯒ ꯀꯗꯥꯏꯗꯁꯨ ꯆꯠꯂꯣꯏ꯫" ꯑꯁꯤꯒꯨꯝꯕ ꯋꯥꯁꯤ ꯇꯥꯕꯗ ꯑꯣꯐꯤꯁꯤꯌꯦꯜꯁꯤꯡ ꯑꯗꯨ ꯃꯃꯥꯏ ꯂꯥꯡꯁꯤꯟꯅꯩ꯫ ꯍꯥꯏꯈꯤꯕꯒ DFO ꯑꯃꯁꯨꯡ ꯐꯣꯔꯦꯁ ꯔꯦꯟꯖꯔꯗꯨꯅ ꯃꯍꯦꯟꯗ꯭ꯔꯟꯒꯤ ꯃꯌꯨꯝꯗ ꯆꯠꯇꯨꯅ ꯄꯥꯎ ꯑꯁꯤ ꯇꯝꯃꯨꯏ꯫ ꯐꯣꯔꯦꯁ ꯔꯦꯟꯖꯔ ꯑꯗꯨꯅ, "ꯑꯩꯅꯗꯤ ꯃꯃꯥꯡꯗꯁꯨ ꯍꯟꯖꯤꯜ ꯍꯟꯖꯤꯜ ꯍꯥꯏꯖꯕꯗꯨꯅꯤ ꯁꯥꯔ, ꯃꯈꯣꯡ ꯃꯈꯨꯠ ꯊꯨꯗꯦꯛꯂꯒ ꯇꯥꯟꯗ꯭ꯔꯤꯐꯥꯎ ꯃꯈꯣꯏꯗꯤ ꯁꯨꯡꯊꯥ ꯊꯥꯗꯣꯛꯑꯣ ꯌꯥꯔꯣꯏ" ꯍꯥꯏꯕ ꯋꯥꯁꯦ ꯑꯃꯨꯛꯀꯁꯨ ꯄꯜꯂꯛꯏ꯫ ꯃꯗꯨ ꯇꯥꯕꯗꯒꯤ ꯃꯍꯦꯟꯗ꯭ꯔꯟꯅ ꯃꯗꯣ ꯊꯕꯛ ꯑꯣꯏꯅ ꯈꯨꯗꯛꯇ ꯇꯧꯒꯗꯕꯅꯤ ꯍꯥꯏꯗꯨꯅ ꯃꯈꯣꯏꯗꯁꯨ ꯏꯟꯁꯤꯜꯂꯛꯏ꯫ ꯁꯣꯝꯗꯅ ꯈꯨꯟꯖꯥ ꯄꯨꯝꯅꯃꯛ ꯑꯗꯨ ꯊꯣꯛꯂꯛꯇꯨꯅ ꯑꯆꯧꯕ ꯅꯨꯡꯖꯥꯎ ꯌꯨꯡꯉꯤꯕ ꯎꯃꯪ ꯂꯥꯏꯔꯦꯝꯕꯤ ꯏꯃꯥꯒꯤ ꯈꯨꯕꯝꯗꯨꯗ ꯂꯥꯛꯇꯨꯅ ꯙꯨꯞ ꯃꯩꯔꯥ ꯆꯨꯈꯠꯇꯨꯅ ꯈꯨꯔꯨꯝꯖꯔꯛꯏ꯫ ꯑꯁꯨꯝꯅ ꯄꯨꯛꯆꯦꯜ ꯈꯣꯏꯖꯦꯜ ꯑꯃꯠꯇ ꯑꯣꯏꯅ ꯈꯨꯟꯖꯥꯁꯤꯡ ꯑꯗꯨꯅ ꯎꯃꯪ ꯂꯥꯏꯔꯦꯝꯕꯤ ꯏꯃꯥꯕꯨ ꯈꯨꯔꯨꯝꯖꯔꯤꯉꯩ ꯇꯥꯟꯖꯥ ꯑꯁꯤꯗ ꯃꯃꯥꯡꯗꯨꯃꯛꯇꯗ ꯈꯨꯟꯖꯥ ꯅꯨꯄꯥ ꯑꯃ ꯆꯦꯟꯁꯤꯜꯂꯛꯇꯨꯅ ꯎꯞꯊꯨꯅ ꯇꯨꯔꯛꯏ꯫ ꯑꯗꯨꯒ ꯃꯇꯨꯡ ꯑꯗꯨꯗ ꯄꯨꯂꯤꯁ ꯃꯌꯥꯝ ꯇꯥꯟꯅꯔꯛꯇꯨꯅ ꯃꯥꯕꯨ ꯍꯟꯖꯤꯟ ꯍꯟꯖꯤꯟ ꯐꯨꯔꯛꯏ꯫ ꯑꯁꯨꯝꯅ ꯀꯛꯉꯥꯎꯅꯗꯨꯅ ꯌꯦꯡꯉꯤꯉꯩꯗ ꯃꯁꯤꯡ ꯌꯥꯝꯂꯕ ꯄꯥꯔꯁꯣꯅꯦꯜ ꯀꯌꯥꯅ ꯃꯥꯏꯀꯩ ꯀꯌꯥꯗꯒꯤ ꯊꯣꯝꯖꯤꯜꯂꯛꯇꯨꯅ ꯆꯥꯎꯔ ꯆꯥꯎꯔꯕ ꯆꯩꯇꯨꯞ ꯀꯌꯥ ꯄꯥꯏꯗꯨꯅ ꯅꯨꯄꯤ ꯑꯉꯥꯡ ꯈꯥꯛꯇꯅ ꯍꯥꯠꯂꯒꯦ ꯃꯇꯥꯒꯨꯝ ꯐꯨꯗꯠꯂꯛꯏ꯫ ꯈꯨꯟꯖꯥꯁꯤꯡ ꯑꯗꯨ ꯇꯧꯐꯝ ꯈꯪꯗꯦ, ꯀꯥꯏꯗꯨꯅ ꯆꯦꯟꯅꯩ꯫ ꯃꯇꯧ ꯑꯁꯤ ꯎꯕꯗꯒꯤ ꯀꯗꯝꯕꯅ ꯆꯥꯎꯔꯕ ꯆꯩꯁꯥꯡ ꯑꯃ ꯄꯥꯏꯗꯨꯅ ꯃꯥꯁꯨ ꯄꯨꯂꯤꯁ ꯄꯥꯔꯁꯣꯅꯦꯜꯁꯤꯡ ꯑꯗꯨꯒ ꯑꯉꯝꯕ ꯊꯥꯛꯇ ꯂꯥꯟꯊꯦꯡꯅꯔꯛꯏ꯫ ꯑꯇꯠ ꯑꯈꯝ ꯅꯥꯏꯗꯅ ꯃꯁꯤꯡ ꯌꯥꯝꯂꯕ ꯄꯥꯔꯁꯣꯅꯦꯜ ꯀꯌꯥ ꯆꯪꯁꯤꯜꯂꯛꯂꯤꯕꯗꯨꯅ ꯂꯤꯛꯈ꯭ꯔꯕ ꯈꯨꯟꯖꯥ ꯃꯌꯥꯝ ꯑꯗꯨꯕꯨ ꯀꯣꯏꯁꯤꯟꯗꯨꯅ ꯑꯉꯝꯕ ꯊꯥꯛꯇ ꯐꯨꯗꯠꯂꯤ, ꯑꯗꯨꯒ ꯀꯛꯉꯥꯎꯅꯗꯨꯅ ꯆꯦꯟꯅꯔꯤꯉꯩ ꯃꯌꯨꯝ ꯃꯌꯨꯝꯁꯤꯡꯗꯁꯨ ꯇꯨꯝꯅ ꯃꯩ ꯊꯥꯗꯣꯛꯄꯤꯔꯤ꯫ ꯑꯁꯤꯒꯨꯝꯂꯕ ꯍꯤꯡꯆꯥ ꯌꯥꯏꯇꯝꯕꯒꯤ ꯊꯧꯑꯣꯡ ꯑꯁꯤ ꯎꯔꯛꯄꯗꯒꯤ ꯈꯨꯟꯖꯥꯁꯤꯡꯗꯨ ꯃꯥꯒꯤ ꯃꯥꯒꯤ ꯃꯍꯩ ꯃꯍꯩ ꯃꯊ꯭ꯋꯥꯏ ꯍꯤꯡꯅꯕ ꯃꯥꯏꯀꯩ ꯁꯂꯥꯏ ꯈꯪꯗꯅ ꯆꯦꯟꯅꯈꯤ꯫ ꯀꯗꯝꯕꯅ ꯑꯣꯟꯗꯨꯅ ꯌꯦꯡꯉꯨꯕꯗ ꯈꯨꯡꯒꯪ ꯑꯗꯨꯗ ꯂꯩꯖꯔꯝꯕ ꯌꯨꯝ ꯄꯨꯝꯅꯃꯛ ꯇꯨꯝꯅ ꯃꯩ ꯊꯥꯗꯣꯛꯂꯛꯄꯗꯨ ꯎꯕꯗ ꯃꯊ꯭ꯋꯥꯏ ꯑꯗꯨ ꯆꯥꯛꯅ ꯉꯥꯎꯗꯨꯅ ꯌꯦꯡꯉꯤꯉꯩ ꯄꯥꯔꯁꯣꯅꯦꯜ ꯈꯔ ꯆꯦꯟꯁꯤꯜꯂꯛꯇꯨꯅ ꯃꯀꯣꯛ ꯑꯗꯨꯗ ꯍꯥꯏꯖꯠꯇꯅ ꯀꯟꯁꯤꯟꯈꯤ꯫ ꯀꯗꯝꯕ ꯒ꯭ꯌꯥꯟ ꯃꯥꯡꯗꯨꯅ ꯂꯩꯃꯥꯏꯗ ꯇꯥꯏ꯫ ꯑꯁꯨꯝꯅ ꯀꯗꯝꯕꯅ ꯒ꯭ꯌꯥꯟ ꯃꯥꯡꯗꯨꯅ ꯂꯩꯃꯥꯏꯗ ꯇꯥꯔꯤꯉꯩ ꯈꯨꯡꯒꯪ ꯑꯁꯤ ꯊꯥꯗꯣꯛꯇꯨꯅ ꯆꯠꯂꯣꯏ ꯍꯥꯏꯗꯨꯅ ꯂꯥꯟꯊꯦꯡꯃꯤꯟꯅꯈꯤꯕ ꯃꯃꯥꯟꯅꯕꯁꯤꯡ ꯑꯗꯨꯒ ꯄꯨꯟꯅ ꯑꯦꯛꯁꯀꯥꯚꯦꯇꯔ ꯑꯃꯅ ꯆꯥꯎꯔꯕ ꯀꯣꯝꯖꯥꯎ ꯑꯃ ꯀꯣꯊꯣꯛꯇꯨꯅ ꯃꯈꯣꯏꯁꯤꯡ ꯑꯗꯨꯕꯨ ꯍꯤꯡꯅ ꯍꯤꯡꯅ ꯂꯩꯅꯨꯡꯗ ꯐꯨꯝꯖꯤꯟꯕꯤꯈꯤ꯫